ꯋꯥꯈꯜꯒꯤ ꯍꯤꯗꯦꯟ꯫ ꯊꯧꯔꯝ ꯑꯁꯤꯕꯨ ꯁ꯭ꯄꯣꯟꯁꯔ ꯇꯧꯕꯤꯔꯛꯄ ꯑꯈꯣꯝ ꯍꯦꯟꯗꯤꯀ꯭ꯔꯥꯐꯠꯁ꯫ ꯂꯩꯕꯥꯛꯄꯣꯛꯄ ꯅꯨꯃꯤꯠ ꯈꯨꯗꯤꯡꯒꯤ ꯁꯟꯗꯣꯛꯆꯔꯤꯕ ꯋꯥꯈꯜꯒꯤ ꯍꯤꯗꯦꯟ ꯊꯧꯔꯝ ꯑꯁꯤꯕꯨ ꯃꯤꯠꯌꯦꯡ ꯇꯥꯕꯤꯔꯤꯕ ꯄꯨꯝꯅꯃꯛꯄꯨ ꯏꯀꯣꯛ ꯅꯣꯟꯅ ꯈꯨꯔꯨꯝꯖꯕꯒ ꯂꯣꯏꯅꯅ ꯇꯔꯥꯝꯅ ꯑꯣꯛꯆꯔꯤ꯫ ꯉꯁꯤꯒꯤ ꯊꯧꯔꯝ ꯑꯁꯤꯗ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯔꯤꯕ ꯑꯣꯖꯥ ꯑꯁꯤ ꯑꯣꯖꯥ ꯕꯤꯅꯥꯄꯥꯅꯤ ꯊꯣꯛꯆꯣꯝ, ꯃꯁꯥꯃꯛ ꯑꯏꯕꯤ ꯑꯃꯈꯛꯅꯤ꯫ ꯂꯣꯏꯅ ꯂꯣꯏꯅꯅ ꯍꯧꯖꯤꯛ ꯑꯣꯖꯥ ꯑꯁꯤ All Manipur Film Producer Association ꯍꯥꯏꯔꯤꯕ ꯑꯦꯁꯣꯁꯤꯌꯦꯁꯟ ꯑꯁꯤꯒꯤ ꯄ꯭ꯔꯦꯁꯤꯗꯦꯟꯠꯀꯤ ꯊꯧꯒꯥꯏꯁꯨ ꯄꯨꯕꯤꯔꯤ꯫ ꯂꯣꯏꯅ ꯂꯣꯏꯅꯅ ꯅꯣꯚꯦꯜ, ꯁꯣꯔꯠ ꯁ꯭ꯇꯣꯔꯤ ꯑꯃꯗꯤ ꯕꯥꯏꯑꯣꯒ꯭ꯔꯥꯐꯤꯗ ꯕꯦꯁ ꯇꯧꯕ ꯃꯁꯥꯃꯛꯀꯤ ꯂꯥꯏꯔꯤꯛ 18 ꯃꯌꯥꯝꯒꯤ ꯃꯐꯝꯗ ꯄꯕ꯭ꯂꯤꯁ ꯇꯧꯕꯤꯈ꯭ꯔꯕ ꯑꯣꯖꯥ ꯕꯤꯅꯥꯄꯥꯅꯤ ꯊꯣꯛꯆꯣꯝ ꯃꯌꯥꯝꯒꯤ ꯃꯐꯝꯗ ꯈꯨꯗꯣꯜ ꯇꯝꯖꯔꯤ꯫ ꯑꯣꯖꯥ, ꯏꯍꯥꯟ ꯍꯥꯟꯕꯃꯛꯇꯗ ꯑꯣꯖꯥꯕꯨ ꯏꯀꯣꯛ ꯅꯣꯟꯅ ꯈꯨꯔꯨꯝꯖꯔꯤ꯫ ꯈꯨꯔꯨꯝꯖꯔꯤ꯫ ꯌꯥꯝ ꯅꯨꯡꯉꯥꯏꯖꯩ꯫ ꯑꯣꯖꯥꯅ ꯉꯁꯤꯒꯤ ꯑꯦꯄꯤꯁꯣꯗ ꯑꯁꯤꯗ ꯑꯣꯖꯥꯒꯤ ꯅꯣꯚꯦꯜ ꯑꯗꯨꯒ ꯑꯩꯈꯣꯏꯒꯤ ꯕꯥꯏꯑꯣꯒ꯭ꯔꯥꯐꯤ ꯑꯃꯗꯤ ꯁꯣꯔꯠ ꯁ꯭ꯇꯣꯔꯤꯗ ꯈꯨꯠ ꯊꯥꯕꯤꯕ ꯑꯣꯖꯥꯅꯤꯅ, ꯉꯁꯤꯒꯤ ꯑꯦꯄꯤꯁꯣꯗ ꯑꯁꯤꯗ ꯑꯈꯟꯅꯕ ꯑꯩꯈꯣꯏꯒꯤ ꯁꯣꯔꯠ ꯁ꯭ꯇꯣꯔꯤ ꯑꯃ ꯃꯌꯥꯝꯒꯤ ꯃꯐꯝꯗ ꯂꯥꯟꯊꯣꯛꯄꯤꯒꯅꯤ ꯍꯥꯏꯅꯁꯨ ꯊꯝꯕꯤꯔꯤꯀꯣ꯫ ꯑꯣꯖꯥꯅ ꯑꯁꯤꯒꯨꯝꯂꯕ ꯐꯤꯗꯝꯅꯤꯡꯉꯥꯏ ꯑꯣꯏꯕ ꯄ꯭ꯔꯣꯐꯦꯁꯟ ꯍꯥꯏꯖꯕ ꯇꯥꯔꯦ, ꯔꯥꯏꯇꯔ ꯑꯃ ꯑꯣꯏꯔꯛꯄꯒꯤ ꯋꯥꯈꯜꯂꯣꯟꯁꯦ ꯑꯣꯖꯥ ꯀꯔꯝꯕ ꯃꯇꯝꯗꯒꯤ ꯐꯥꯎꯕꯤꯔꯛꯈꯤ? ꯑꯣꯖꯥꯒꯤ ꯑꯉꯥꯡ ꯑꯣꯏꯔꯤꯉꯩꯒꯤ ꯄꯨꯟꯁꯤ ꯈꯔ ꯊꯝꯕꯤꯌꯨ꯫ ꯏꯁꯥꯗ ꯑꯩꯈꯣꯏꯒꯤ ꯏꯅꯤꯡꯕꯒꯤ ꯋꯥꯈꯜ ꯂꯥꯛꯄꯁꯦ ꯌꯥꯝꯅ ꯅꯧꯅ, ꯍꯥꯏꯕꯗꯤ ꯑꯩꯈꯣꯏꯒꯤ ꯇꯤꯅꯦꯖ ꯂꯥꯟꯁꯤꯜꯂꯛꯄꯒꯤ ꯆꯍꯤ 13, 14, ꯑꯩ ꯀ꯭ꯂꯥꯁ 9 ꯀꯥꯔꯦ꯫ ꯍꯣꯏ, ꯑꯗꯨꯋꯥꯏꯗ ꯌꯥꯝꯅ ꯏꯅꯤꯡꯕ ꯐꯥꯎꯔꯛꯏ꯫ ꯁꯗꯟꯂꯤ ꯑꯩꯈꯣꯏꯒꯤ ꯐꯥꯗꯔꯁꯦ 1964ꯗ ꯂꯩꯈꯤꯗꯕ꯫ ꯑꯗꯨꯗ ꯌꯥꯝꯅ ꯑꯩ ꯏꯕ ꯉꯝꯈꯤꯗ꯭ꯔꯦ꯫ ꯑꯗꯨꯝ ꯑꯩꯒꯤ ꯏꯅꯤꯡꯕꯗꯣ ꯑꯩ ꯊꯨꯞꯆꯤꯟꯈ꯭ꯔꯦ꯫ ꯑꯗꯨꯕꯨ ꯑꯩꯅ ꯆꯍꯤ 18 ꯁꯨꯔꯛꯄ ꯃꯇꯝꯗꯒꯤ ꯑꯩ ꯏꯕ ꯍꯧꯏ꯫ ꯑꯗꯨꯝ ꯑꯩꯅ ꯃꯆꯦꯠ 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 ꯏꯕ ꯍꯧꯏ꯫ ꯐꯣꯡꯗꯣꯛꯄꯗꯤ ꯉꯝꯗꯦ꯫ ꯐꯣꯡꯗꯣꯛꯎꯔꯒ ꯑꯩꯒꯤꯁꯦ ꯃꯌꯥꯝꯅ ꯄꯥꯔꯒ ꯁꯤꯕꯨ ꯀꯔꯤ ꯍꯥꯏꯗꯣꯏꯅꯣ ꯍꯥꯏꯕ ꯏꯀꯥꯏꯕꯁꯦ ꯌꯥꯝ ꯀꯟꯅ ꯌꯥꯎꯏ ꯑꯩꯉꯣꯟꯗ꯫ ꯑꯗꯒꯤꯗꯤ ꯑꯩꯁꯦ ꯑꯉꯥꯡꯁꯨ ꯈꯔ ꯑꯣꯏꯅ ꯌꯨꯝ ꯄꯥꯜꯂꯦ꯫ ꯌꯨꯝ ꯄꯥꯟꯕꯗꯒꯤꯗꯤ ꯊꯕꯛꯁꯦ ꯑꯩꯈꯣꯏꯒꯤ ꯇꯧꯅꯤꯡꯕꯅ ꯀꯩꯅꯣ, ꯒꯣꯔꯃꯦꯟ ꯖꯣꯕ ꯑꯃ ꯇꯧꯔꯗꯤ ꯅꯨꯡꯉꯥꯏꯅꯤꯗ ꯍꯥꯏꯕꯒꯤ ꯋꯥꯈꯜꯁꯤꯗ, ꯑꯗ ꯎꯆꯤꯟ ꯅꯥꯆꯤꯟꯅ ꯑꯩꯁꯦ ꯊꯕꯛ ꯐꯪꯉꯦ꯫ ꯊꯕꯛ ꯐꯪꯕꯗꯒꯤ ꯑꯩꯁꯦ ꯑꯣꯐꯤꯁ ꯀꯥꯊꯣꯛ ꯀꯥꯁꯤꯟ ꯁꯨꯝ ꯇꯧꯕꯗꯒꯤ ꯑꯩꯈꯣꯏꯒꯤ ꯑꯩꯒꯤ ꯏꯆꯦꯁꯦ ꯕꯤꯃꯣꯂꯥ ꯗꯦꯕꯤꯅ ꯄꯥꯎ ꯄꯥꯖꯔꯤ ꯍꯥꯏꯅ ꯃꯇꯝ ꯑꯃꯗ ꯄꯥꯎ ꯄꯥꯔꯝꯕꯗꯨꯅꯤ꯫ ꯑꯗꯨꯅ ꯑꯣꯜ ꯏꯟꯗꯤꯌꯥ ꯔꯦꯗꯤꯑꯣꯗ ꯂꯩꯔꯤꯕ ꯃꯤꯁꯤꯡꯁꯦ ꯑꯌꯥꯝꯕ ꯑꯩꯕꯨ ꯃꯅꯥꯎꯗꯧꯅ ꯍꯦꯛ ꯍꯦꯛ ꯀꯧꯕꯤ꯫ ꯑꯗ ꯑꯩꯈꯣꯏꯒꯤ ꯅꯨꯄꯤꯒꯤ ꯊꯧꯔꯝꯗ ꯂꯥꯛꯑꯣ, ꯋꯥꯔꯤ ꯃꯆꯥ ꯄꯨꯔꯛꯑꯣ ꯍꯥꯏꯅ ꯍꯥꯏ꯫ ꯏꯆꯦꯃ ꯖꯨꯒꯦꯁꯣꯔꯤꯁꯤꯅ ꯅꯣꯡꯃ ꯍꯥꯏ꯫ ꯑꯗꯨꯗꯒꯤ ꯑꯩꯁꯦ ꯀꯩꯅꯣꯝꯃ ꯐꯣꯡ ꯂꯥꯎꯕ, ꯇꯁꯦꯡ ꯇꯁꯦꯡꯅ ꯏꯅꯤꯡꯕꯒꯤ, ꯑꯩꯅ ꯏꯔꯤꯕ ꯈꯔꯁꯤꯁꯨ ꯂꯣꯏꯁꯤꯟꯅꯤꯡꯕꯒꯤ ꯋꯥꯈꯜꯁꯦ ꯂꯥꯛꯇꯅ, ꯑꯩꯅ ꯏꯍꯥꯟ ꯍꯥꯟꯅ ꯑꯣꯜ ꯏꯟꯗꯤꯌꯥ ꯔꯦꯗꯤꯑꯣꯒꯤ ꯋꯨꯃꯦꯟꯁ ꯄ꯭ꯔꯣꯒ꯭ꯔꯥꯝ ꯅꯨꯡꯊꯤꯜꯒꯤ ꯄꯨꯡ 1:30ꯗ ꯇꯧꯋꯦ, ꯑꯩ ꯀꯩꯝꯇ ꯀꯥꯎꯗ꯭ꯔꯤ꯫ ꯑꯗꯨꯗ ꯑꯩꯅ ꯋꯥꯔꯤ ꯃꯆꯥ ꯑꯃ ꯄꯥꯊꯣꯛꯑꯦ꯫ ꯋꯥꯔꯤ ꯃꯆꯥꯁꯤ ꯄꯥꯊꯣꯛꯄꯗꯒꯤꯗꯤ ꯃꯌꯥꯝꯅ, "ꯑꯁ, ꯅꯪ ꯏꯕ ꯌꯥꯝ ꯍꯩꯌꯦꯅ" ꯍꯥꯏꯕꯤꯔꯛꯄ ꯌꯥꯎꯕꯗꯨꯗꯒꯤ ꯑꯃꯨꯛꯀ ꯍꯦꯟꯅ ꯑꯩꯁꯦ ꯅꯨꯡꯉꯥꯏꯈ꯭ꯔꯦ, ꯏꯅꯤꯡꯉꯦ꯫ ꯊꯕꯛ ꯀꯥꯔꯕ ꯃꯇꯨꯡꯗ ꯑꯩꯒꯤ ꯋꯥꯔꯤ ꯃꯆꯥꯁꯦ ꯅꯤꯄꯥꯟꯁꯨ ꯂꯩꯔꯝꯃꯦ꯫ ꯅꯤꯄꯥꯟꯁꯨꯕꯗꯒꯤ ꯑꯩꯒꯤ ꯑꯍꯥꯟꯕ ꯋꯥꯔꯤ ꯃꯆꯥꯒꯤ ꯂꯥꯏꯔꯤꯛ ꯑꯁꯪꯕ ꯁꯥꯔꯤ ꯍꯥꯏꯕꯁꯦ ꯑꯩꯅ ꯅꯝꯃꯤ꯫ ꯅꯝꯕꯁꯨ ꯌꯥꯝꯅ ꯈꯨꯗꯣꯡꯆꯥꯕ ꯍꯥꯏꯇꯥꯔꯦ꯫ ꯑꯩꯒꯤ ꯂꯝꯕꯤꯗ ꯂꯩꯕ ꯏꯕꯣꯌꯥꯏꯃ ꯄ꯭ꯔꯤꯟꯇꯤꯡ ꯄ꯭ꯔꯦꯁ ꯍꯥꯏꯗꯅ ꯌꯨꯝꯅꯥꯝ ꯂꯩꯀꯥꯏꯗ ꯂꯩ, ꯁꯣꯔꯣꯛ ꯃꯌꯥꯗ ꯍꯦꯛ ꯂꯩ꯫ ꯑꯩꯈꯣꯏꯗꯒꯤꯗꯤ ꯈꯔ ꯑꯍꯟ ꯑꯣꯏꯕ ꯇꯥꯗ ꯀꯨꯃꯥꯔ ꯍꯥꯏꯅ ꯑꯃ ꯌꯥꯎꯏ꯫ ꯑꯩꯅ ꯂꯥꯏꯔꯤꯛꯀꯤ ꯐꯣꯔꯋꯥꯔꯗꯤꯡꯗꯁꯨ ꯏꯖꯕꯅꯤ꯫ "ꯅꯪꯅ ꯋꯥꯔꯤ ꯏꯔꯗꯤ ꯑꯩꯒꯤꯁꯨ ꯏꯕꯤꯌꯨ, ꯑꯩꯒꯤ ꯋꯥꯔꯤ ꯄꯦꯟꯗꯕ ꯌꯥꯝ ꯂꯩ" ꯀꯥꯏꯅ ꯃꯥꯅ ꯁꯨꯝ ꯍꯥꯏꯌꯦ꯫ ꯑꯗ ꯃꯥꯅ ꯑꯁꯪꯕ ꯁꯥꯔꯤ ꯁꯦꯠꯄ ꯅꯨꯄꯤ ꯑꯗꯨ ꯌꯥꯝ ꯉꯥꯎꯖꯩꯌꯦ ꯃꯥꯁꯦ꯫ ꯑꯗꯨ ꯏꯕꯤꯌꯣꯅ ꯍꯥꯏꯕꯗꯒꯤ ꯂꯥꯏꯔꯤꯛꯀꯤ ꯃꯃꯤꯡꯁꯦ ꯑꯗꯨꯝ, "ꯑꯗꯨꯗꯤ ꯐꯔꯦ ꯐꯔꯦ, ꯑꯁꯪꯕ ꯁꯥꯔꯤꯅ ꯊꯣꯜꯂꯁꯤ" ꯀꯥꯏꯅ ꯑꯩꯈꯣꯏ ꯑꯗꯨꯝ ꯏꯆꯝ ꯆꯝꯅ ꯑꯗꯨꯝ ꯊꯣꯜꯂꯦ꯫ ꯑꯗꯣ ꯑꯩꯅ ꯆꯤꯜꯗ꯭ꯔꯦꯟ ꯕꯨꯛ ꯀꯝꯄꯤꯇꯤꯁꯟꯗ ꯊꯥꯒꯠꯄꯗ, "ꯅꯪꯒꯤ ꯂꯥꯏꯔꯤꯛꯁꯦ ꯑꯦꯋꯥꯔꯗ ꯐꯪꯉꯦꯅꯦ" ꯍꯥꯏꯅ ꯍꯥꯏꯗ, ꯑꯩꯁꯦ ꯒ꯭ꯌꯥꯟ ꯇꯥꯗꯗꯅ, "ꯑꯩꯁꯦ ꯀꯃꯥꯏꯅ ꯐꯪꯉꯤꯅꯣ ꯑꯩ ꯈꯪꯗꯦꯅ" ꯇꯧꯋꯦ꯫ ꯌꯥꯝ ꯅꯨꯡꯉꯥꯏꯈꯤ ꯑꯦꯋꯥꯔꯗ ꯐꯪꯕꯗꯨꯁꯨ꯫ ꯑꯩ ꯀꯩꯅꯣ, ꯑꯩꯈꯣꯏ ꯃꯇꯝꯗꯨꯗꯗꯤ ꯑꯦꯋꯥꯔꯗ ꯐꯪꯕꯁꯤ ꯂꯨꯄꯥ 2000 ꯄꯤꯔꯛꯏ꯫ ꯁꯥꯔꯇꯤꯐꯤꯀꯦꯠ ꯑꯃꯒ ꯄꯤꯔꯛꯏ꯫ ꯁꯥꯔꯇꯤꯐꯤꯀꯦꯠꯇꯨꯗꯤ ꯍꯧꯖꯤꯛ ꯐꯥꯎꯕ ꯂꯩꯔꯤ꯫ ꯑꯗꯨꯗꯒꯤ ꯉꯁꯥꯏꯒꯤ ꯑꯩꯅ ꯌꯥꯝꯅ ꯏꯅꯤꯡꯈꯤꯕꯗꯤ ꯑꯩꯈꯣꯏ ꯏꯄꯥꯁꯤꯒꯤ ꯁ꯭ꯇꯣꯔꯤꯁꯤꯅꯦ ꯑꯩꯅ ꯌꯥꯝ ꯏꯖꯅꯤꯡꯈꯤꯕꯁꯦ꯫ ꯑꯣꯖꯥꯕꯨ ꯄꯣꯛꯄ ꯏꯄꯥꯁꯦ꯫ ꯑꯩꯕꯨ ꯄꯣꯛꯄ ꯏꯄꯥꯁꯦ ꯃꯅꯤꯄꯨꯔꯒꯤ ꯑꯍꯥꯟꯕ ꯗꯥꯛꯇꯔꯅꯤ꯫ ꯑꯗꯨꯗ ꯃꯥꯅ ꯁꯗꯟꯂꯤ ꯑꯩꯅ ꯀ꯭ꯂꯥꯁ 9 ꯀꯥꯕꯁꯤꯗ ꯃꯥ ꯁꯤꯈꯤꯕꯁꯤꯗ ꯑꯩꯁꯦ ꯏꯅꯤꯡꯉꯝꯕ ꯃꯌꯥꯝꯁꯦ ꯐꯨꯝꯖꯤꯟꯗꯅ ꯊꯝꯃꯦ, ꯏꯕꯁꯨ ꯉꯝꯗꯦ꯫ ꯑꯗꯨꯒ ꯃꯥꯁꯤꯒꯤ ꯃꯔꯝꯗ ꯑꯩꯁꯦ ꯀꯔꯤꯝꯇꯁꯨ ꯈꯪꯉꯝꯗ꯭ꯔꯦ꯫ ꯑꯩꯁꯦ ꯀꯅꯥꯒꯨꯝꯕ ꯑꯩꯈꯣꯏꯒꯤ ꯃꯥꯒꯤ ꯃꯃꯥꯟꯅꯕ ꯂꯩꯕ꯭ꯔꯥ ꯍꯥꯏꯗꯅ ꯍꯪꯕ, ꯏꯃꯥꯅ ꯈꯔ ꯈꯔ ꯍꯥꯏꯕꯤ꯫ ꯑꯩꯈꯣꯏꯒꯤ ꯂꯩꯈꯤꯗ꯭ꯔꯕ ꯄꯟꯗꯤꯠ ꯅꯤꯡꯊꯧ ꯈꯣꯡꯖꯝ ꯈꯦꯜꯆꯟꯗ꯭ꯔꯒꯤ ꯃꯅꯥꯛꯇ ꯆꯠꯂꯦ꯫ ꯈꯦꯜꯆꯟꯗ꯭ꯔꯒꯤ ꯃꯅꯥꯛꯇ ꯆꯠꯄꯗꯒꯤꯗꯤ ꯂꯣꯏꯅ ꯐꯪꯉꯦ ꯗꯇꯥ ꯃꯌꯥꯝꯁꯦ꯫ ꯍꯪꯕ ꯃꯇꯝꯗ ꯃꯥ, ꯅꯣꯏꯒꯤ ꯐꯥꯗꯔꯗꯤ ꯂꯨꯄꯥ 4 ꯀꯩꯅꯣ ꯁ꯭ꯀꯣꯂꯥꯔꯁꯤꯞ ꯐꯪꯉꯤ, ꯂꯨꯄꯥ 10ꯅ ꯗꯥꯛꯇꯔ ꯇꯝꯕꯒꯤ ꯊꯥꯏ, ꯀꯣꯅꯨꯡꯒꯤ ꯃꯍꯥꯔꯥꯖ ꯆꯨꯔꯥꯆꯥꯟꯅ ꯊꯥꯕꯅꯤ ꯈꯣꯠꯄꯅꯤ ꯍꯥꯏꯕꯁꯤ ꯗꯇꯥ ꯃꯌꯥꯝꯁꯤ ꯐꯪꯉꯛꯄꯗꯒꯤ ꯑꯩ ꯏꯕ ꯍꯧꯔꯦ ꯑꯃꯨꯛ꯫ ꯑꯣꯖꯥ, ꯃꯔꯛ ꯊꯠꯅ ꯑꯣꯖꯥꯒꯤ ꯑꯁꯤꯒꯨꯝꯂꯕ ꯑꯩꯈꯣꯏꯒꯤ ꯕꯥꯏꯑꯣꯒ꯭ꯔꯥꯐꯤꯁꯦ, ꯑꯣꯖꯥꯕꯨ ꯄꯣꯛꯄ ꯏꯄꯥ ꯍꯥꯏꯕ ꯇꯥꯔꯦꯀꯣ꯫ ꯍꯣꯏ꯫ ꯃꯁꯤ ꯂꯥꯏꯔꯤꯛꯁꯦ ꯀꯔꯤ ꯃꯃꯤꯡ ꯍꯥꯏꯅ ꯊꯣꯟꯕꯤꯈꯤ? ꯀꯔꯝꯕ ꯁꯣꯛ ꯊꯥꯗ ꯐꯣꯡꯕꯤꯈꯤ, ꯑꯣꯖꯥ? ꯑꯩꯅ ꯐꯣꯡꯕꯁꯦ ꯁꯣꯛ 1982ꯗ ꯐꯣꯡꯕꯅꯤ꯫ ꯑꯗꯩꯗꯨꯗ ꯑꯗꯨꯁꯨ ꯑꯦꯋꯥꯔꯗ ꯐꯪꯉꯤ꯫ ꯑꯣ, ꯉꯁꯥꯏꯒꯤ ꯑꯩꯈꯣꯏꯒꯤ ꯑꯁꯪꯕ ꯁꯥꯔꯤ꯫ ꯑꯁꯪꯕ ꯁꯥꯔꯤꯒꯤ ꯃꯇꯨꯡꯗ ꯑꯩꯅ ꯍꯧꯖꯤꯛꯀꯤ ꯑꯍꯥꯟꯕ ꯗꯥꯛꯇꯔ ꯑꯃꯁꯨꯡ ꯃꯅꯤꯄꯨꯔ ꯍꯥꯏꯅ ꯀꯧꯋꯦ꯫ ꯃꯔꯝꯗꯤ ꯀꯩꯒꯤꯅꯣꯗ ꯃꯥꯁꯦ ꯃꯥꯡꯉꯦꯅ ꯃꯇꯝ ꯄꯨꯝꯅꯃꯛꯇ ꯏꯪꯒ꯭ꯔꯦꯖꯤ ꯇꯝꯃꯦꯅ ꯏꯟꯊꯣꯛꯄꯤꯕ꯫ ꯑꯗꯨꯒꯤ ꯋꯥꯈꯜ ꯌꯥꯝꯅ ꯅꯨꯡꯉꯥꯏꯇꯕ, ꯅꯨꯡꯉꯥꯏꯕꯒ ꯅꯨꯡꯉꯥꯏꯇꯕꯒ ꯑꯅꯤ ꯄꯨꯟꯅ ꯆꯠꯃꯤꯟꯅꯩ ꯃꯥꯒꯤ ꯋꯥꯔꯤꯁꯦ꯫ ꯑꯗꯨꯗ ꯑꯁ ꯀꯃꯥꯏꯅ ꯃꯗꯨꯗ ꯃꯥꯅ ꯗꯥꯛꯇꯔ ꯇꯝꯃꯨꯔꯤꯅꯣ ꯍꯥꯏꯅ ꯋꯥꯔꯤ ꯋꯥꯈꯣꯡꯁꯦ ꯑꯩꯅ ꯁꯨꯝ ꯐꯪꯖꯕꯗꯒꯤ, ꯑꯗꯒꯤ ꯀꯣꯟꯊꯪꯗꯗꯤ ꯑꯩꯕꯨ ꯄꯣꯛꯄ ꯏꯃꯥꯅꯁꯨ ꯂꯤꯕꯤꯔꯦ꯫ ꯑꯩ ꯏꯁꯥꯃꯛꯁꯨ ꯀꯥꯡꯄꯣꯛꯄꯤꯗ, ꯀꯥꯡꯄꯣꯛꯄꯤꯒꯤ ꯑꯩꯈꯣꯏꯒꯤ ꯁ꯭ꯀꯨꯜꯗꯨꯗ ꯑꯩ ꯀ꯭ꯂꯥꯁ 5 ꯐꯥꯎꯕ ꯑꯩꯁꯦ ꯇꯝꯖꯩꯌꯦ꯫ ꯏꯃꯥꯟꯅꯕꯤ ꯏꯃꯥꯟꯅꯕ ꯂꯣꯏꯅ ꯇ꯭ꯔꯥꯏꯕꯦꯜ ꯉꯥꯛꯇꯅꯤ꯫ ꯇ꯭ꯔꯥꯏꯕꯦꯜ ꯐꯦꯃꯤꯂꯤꯁꯤꯡꯒ ꯑꯩꯈꯣꯏ ꯅꯨꯡꯁꯤꯅꯕ, ꯑꯩꯈꯣꯏꯁꯦ ꯇ꯭ꯔꯥꯟꯁꯐꯔ ꯇꯧꯔꯀꯥꯟꯗ ꯃꯣꯏꯅ ꯅꯨꯡꯁꯤꯗꯅ ꯀꯞꯇꯅ ꯃꯩ ꯍꯧꯔꯒ ꯆꯥ ꯊꯛꯃꯤꯟꯅꯕ, ꯑꯗꯨꯒ ꯑꯩꯈꯣꯏꯒꯤ ꯕꯥꯏꯕꯜꯒꯤ ꯏꯁꯩ ꯁꯛꯄ, ꯑꯗꯨꯒꯨꯝꯕ ꯃꯌꯥꯝꯗꯣ ꯌꯥꯎꯔꯛꯄꯗꯨꯅ ꯑꯩꯁꯦ ꯇꯔꯪ ꯑꯃꯗ ꯑꯩꯅ ꯏꯝꯐꯥꯜꯗ ꯃꯅꯤꯄꯨꯔ ꯁꯣꯁꯥꯏꯇꯤꯗ ꯑꯩꯈꯣꯏꯅ ꯂꯥꯛꯑꯕ ꯃꯇꯝꯗ ꯑꯩ ꯇꯝꯐꯥꯁꯅꯥ ꯒꯔꯜꯁ ꯍꯥꯏ ꯁ꯭ꯀꯨꯜꯗ ꯀ꯭ꯂꯥꯁ 7ꯗ ꯃꯤꯡ ꯆꯜꯂꯦ꯫ ꯀ꯭ꯂꯥꯁ 7ꯗ ꯃꯤꯡ ꯆꯜꯂꯒ ꯈꯦꯠꯅꯕꯁꯦ, ꯆꯤꯡꯗ ꯂꯩꯔꯤꯉꯩꯗ ꯂꯥꯏꯔꯤꯛ ꯇꯝꯃꯛꯄꯗꯨꯒ ꯏꯝꯐꯥꯜꯗ ꯀ꯭ꯂꯥꯁ 7ꯗ ꯃꯤꯡ ꯆꯜꯂꯀꯥꯟꯗ ꯃꯊꯪ ꯃꯊꯪ ꯑꯩꯒꯤ ꯋꯥꯔꯤ ꯃꯆꯥꯁꯤꯡꯁꯦ ꯁꯨꯝ ꯏꯅꯤꯡꯕꯁꯦ ꯁꯨꯝ ꯐꯥꯎꯔꯛꯏ꯫ ꯑꯗꯣ ꯑꯣꯖꯥ, ꯑꯣꯖꯥꯅ ꯈꯨꯠ ꯊꯥꯕꯤꯔꯤꯕ ꯉꯁꯥꯏꯒꯤ ꯂꯥꯏꯔꯤꯛꯁꯤꯡꯁꯦ 18ꯃꯨꯛꯇꯤ ꯄꯕ꯭ꯂꯤꯁ ꯇꯧꯕꯤꯈ꯭ꯔꯦꯀꯣ? ꯇꯧꯔꯦ꯫ ꯑꯣꯖꯥꯅ ꯄꯟꯕ ꯌꯥꯕ ꯂꯥꯏꯔꯤꯛ ꯃꯃꯤꯡ ꯈꯔ ꯊꯝꯕꯤꯔꯝꯃꯨ꯫ ꯑꯁꯪꯕ ꯁꯥꯔꯤ ꯋꯥꯔꯤ ꯃꯆꯥ ꯂꯩꯈ꯭ꯔꯦꯀꯣ꯫ ꯑꯗꯨꯒ ꯑꯩꯈꯣꯏꯒꯤ ꯑꯍꯥꯟꯕ ꯗꯥꯛꯇꯔ ꯑꯃꯁꯨꯡ ꯃꯅꯤꯄꯨꯔ ꯕꯥꯏꯑꯣꯒ꯭ꯔꯥꯐꯤ ꯂꯩꯔꯦꯀꯣ꯫ ꯑꯗꯨꯗꯒꯤ ꯑꯩꯅ ꯃꯔꯨ ꯍꯨꯟꯕ ꯍꯥꯏꯅ ꯑꯩꯅ ꯁꯣꯔꯠ ꯁ꯭ꯇꯣꯔꯤ ꯑꯃꯒ ꯑꯩꯅ ꯏꯊꯕ ꯍꯧꯔꯛꯑꯦ꯫ 80ꯁꯀꯤ ꯃꯇꯨꯡꯗ ꯑꯩꯈꯣꯏꯒꯤ ꯃꯤ ꯁꯤꯕ, ꯑꯉꯥꯡ ꯅꯍꯥꯔꯣꯟꯁꯤꯡ ꯁꯤꯕ, ꯅꯣꯡꯃꯩꯅ ꯀꯥꯞꯄ, ꯑꯗꯨꯗꯒꯤ ꯂꯧꯕꯨꯛꯇ ꯇꯥꯔꯝꯃꯤ ꯍꯥꯏꯕ ꯀꯩꯅꯣ ꯃꯌꯥꯝꯁꯤ ꯁꯨꯝ ꯍꯦꯟꯖꯜꯂꯛꯄꯗꯒꯤ ꯑꯩꯅ ꯑꯁꯤ ꯏꯔꯒꯦꯗ ꯍꯥꯏꯅ ꯑꯩꯅ ꯃꯔꯨ ꯍꯨꯟꯕ ꯍꯥꯏꯕ ꯅꯩꯅꯕꯃꯛꯇꯤ ꯅꯠꯇꯕ, ꯑꯗꯨꯝ ꯃꯣꯏꯅ ꯇꯧꯈꯤꯕ ꯊꯕꯛꯁꯤꯡꯗꯨꯒꯤ ꯋꯥꯔꯤ ꯑꯣꯏꯅ ꯑꯩꯅ ꯃꯇꯦꯛ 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 ꯑꯩꯅ ꯃꯔꯨ ꯍꯨꯟꯕ ꯍꯥꯏꯕ ꯂꯥꯏꯔꯤꯛꯁꯤꯗ ꯑꯩꯅ ꯁꯣꯔꯠ ꯁ꯭ꯇꯣꯔꯤ ꯑꯣꯏꯅ ꯐꯣꯡꯖꯕꯅꯤ꯫ ꯑꯗꯨꯒꯤ ꯃꯇꯨꯡꯗꯗꯤ ꯑꯩ ꯅꯣꯚꯦꯜ ꯏꯕ ꯍꯧꯔꯦ꯫ ꯅꯣꯚꯦꯜ ꯏꯔꯀꯥꯟꯁꯤꯗ ꯑꯩꯅ ꯃꯅꯤꯒꯤ ꯃꯉꯥꯜ ꯏꯖꯔꯦ꯫ ꯑꯗꯨꯒ ꯔꯦꯗꯤꯑꯣ ꯗ꯭ꯔꯃꯥꯁꯦ ꯑꯩ ꯏꯕ ꯍꯧꯔꯦ꯫ ꯔꯦꯗꯤꯑꯣ ꯗ꯭ꯔꯃꯥꯁꯤꯗ ꯂꯩꯃꯟ ꯆꯜꯂꯕꯤ ꯍꯥꯏꯕꯁꯤꯗ ꯅꯦꯁꯅꯦꯜ ꯑꯦꯋꯥꯔꯗ ꯐꯪꯉꯤ꯫ ꯑꯩ ꯗꯦꯜꯂꯤꯗꯒꯤ ꯂꯧꯏ ꯑꯦꯋꯥꯔꯗꯇꯣ꯫ ꯑꯗꯨꯒ ꯂꯩꯃꯟ ꯆꯜꯂꯕꯤ, ꯑꯗꯨꯒ ꯔꯦꯗꯤꯑꯣ ꯄ꯭ꯂꯦꯗꯤ ꯑꯩ ꯆꯦꯛꯁꯤꯜꯍꯧꯗ꯭ꯔꯦ, ꯈꯔ ꯑꯃ ꯃꯥꯡꯈ꯭ꯔꯦ꯫ ꯑꯗꯨꯒ ꯔꯦꯗꯤꯑꯣ ꯄ꯭ꯂꯦꯁꯦ ꯃꯔꯤ ꯃꯉꯥꯗꯤ ꯂꯥꯏꯔꯤꯛ ꯑꯣꯏꯅ ꯐꯣꯡꯗꯅ ꯍꯧꯖꯤꯛꯁꯨ ꯂꯩ꯫ ꯑꯗꯨꯒ ꯁ꯭ꯀ꯭ꯔꯤꯞꯁꯤꯗꯤ ꯁꯨꯝ ꯌꯨꯝꯗ ꯊꯝꯃꯗꯤ ꯈꯨꯏꯁꯤꯗꯤ ꯆꯦꯅꯥ ꯄꯥꯏꯊꯣꯛꯄꯁꯨ ꯌꯥꯎꯏ, ꯄꯣꯠ ꯍꯣꯟꯗꯣꯛ ꯍꯣꯟꯖꯤꯟ ꯇꯧꯕꯗ, ꯑꯗꯒꯤ ꯊꯤꯕ ꯈꯪꯗꯕꯁꯨ ꯌꯥꯝ ꯌꯥꯎꯈ꯭ꯔꯦ ꯔꯦꯗꯤꯑꯣ ꯄ꯭ꯂꯦꯗꯤ꯫ ꯑꯣꯖꯥ, ꯕꯥꯏꯑꯣꯒ꯭ꯔꯥꯐꯤꯒꯤ ꯃꯇꯥꯡꯁꯤꯗ ꯑꯣꯖꯥꯅ ꯀꯅꯥ ꯀꯅꯥꯒꯤ ꯕꯥꯏꯑꯣꯒ꯭ꯔꯥꯐꯤꯒꯤ ꯃꯇꯥꯡꯗ ꯈꯨꯠ ꯊꯥꯕꯤꯈ꯭ꯔꯕꯒꯦ? ꯑꯩꯅ ꯕꯥꯏꯑꯣꯒ꯭ꯔꯥꯐꯤꯁꯤ ꯏꯍꯥꯟ ꯍꯥꯟꯕꯗ ꯑꯩꯈꯣꯏꯒꯤ ꯃꯅꯤꯄꯨꯔꯒꯤ ꯑꯍꯥꯟꯕ ꯗꯥꯛꯇꯔꯁꯤꯃ ꯏꯔꯦꯀꯣ꯫ ꯑꯗꯨꯒ ꯕꯥꯏꯑꯣꯒ꯭ꯔꯥꯐꯤ ꯏꯕꯁꯦ ꯑꯩ ꯏꯁꯥꯒꯤ ꯑꯣꯏꯅ ꯏꯔꯛꯑꯦ ꯀꯣꯟꯊꯪꯗꯗꯤ꯫ ꯑꯩꯁꯦ ꯌꯥꯝꯅ ꯋꯥꯕ ꯋꯥꯕ ꯄꯨꯟꯁꯤꯒꯤ ꯊꯦꯡꯈꯥꯡ ꯀꯌꯥ ꯁꯨꯝ ꯊꯦꯡꯅꯔꯛꯄ꯫ ꯑꯗꯨꯗꯒꯤ ꯑꯩꯍꯥꯛꯁꯦ ꯌꯨꯝ ꯄꯥꯜꯂ ꯃꯇꯨꯡꯗ ꯂꯥꯏꯔꯤꯛ ꯇꯝꯕ, ꯂꯥꯏꯔꯤꯛ ꯇꯝꯕꯒꯤ ꯑꯋꯥꯕꯗꯨꯁꯨ ꯌꯥꯝꯅ ꯂꯩꯕ꯫ ꯑꯗꯨꯒ ꯑꯩꯅ MAꯒꯤ ꯄꯔꯤꯈꯥꯁꯦ ꯊꯥꯔꯝꯗꯥꯏꯗ ꯇꯣꯛꯈꯤꯕ ꯅꯨꯡꯉꯥꯏꯇꯕꯁꯦ, ꯅꯨꯡꯉꯥꯏꯇꯕꯁꯤ ꯁꯨꯝ ꯌꯥꯝꯃꯜꯂꯗꯤ ꯁꯨꯝ ꯏꯅꯤꯡꯉꯛꯑꯦ꯫ ꯃꯥꯅꯤ, ꯃꯥꯅꯤ, ꯑꯣꯖꯥ꯫ ꯁꯨꯝ ꯏꯅꯤꯡꯉꯛꯑꯦ꯫ ꯑꯗꯨꯒꯤ ꯑꯩꯅ ꯏꯁꯥꯒꯤ ꯂꯝꯕꯤꯁꯤꯅ ꯂꯣꯏꯁꯤꯜꯂꯛꯄꯗ ꯍꯥꯏꯅ ꯑꯩꯅ ꯕꯥꯏꯑꯣꯒ꯭ꯔꯥꯐꯤꯁꯦ ꯏꯔꯦ꯫ ꯃꯔꯝꯗꯤ ꯀꯩꯒꯤꯅꯣꯗ ꯕꯥꯏꯑꯣꯒ꯭ꯔꯥꯐꯤꯁꯤ ꯑꯩꯅ ꯈꯔ ꯊꯦꯡꯅ, ꯑꯥꯐꯇꯔ 40s ꯏꯔꯛꯄꯅꯤꯅ, ꯑꯩꯅ ꯕꯥꯏꯑꯣꯒ꯭ꯔꯥꯐꯤꯁꯤꯒꯤ ꯃꯃꯤꯡꯁꯦ ꯂꯝꯕꯤꯁꯤꯅ ꯂꯣꯏꯁꯤꯜꯂꯛꯄꯗ ꯍꯥꯏꯅ ꯃꯃꯤꯡ ꯊꯣꯜꯂꯦ꯫ ꯌꯥꯝ ꯐꯖꯩ ꯑꯣꯖꯥ꯫ ꯌꯥꯝ ꯅꯨꯡꯉꯥꯏꯖꯩ꯫ ꯑꯗꯒꯤ ꯀꯩꯅꯣꯁꯤꯅ, ꯑꯩꯈꯣꯏꯒꯤ ꯅꯣꯚꯦꯜꯁꯤꯅ ꯃꯅꯤꯒꯤ ꯃꯉꯥꯜ ꯍꯥꯏꯔꯤꯁꯤꯅ ꯍ꯭ꯌꯨꯃꯦꯅꯤꯖꯝꯁꯤ ꯁꯨꯝ ꯃꯥꯡꯊꯔꯛꯄꯁꯦ, ꯍ꯭ꯌꯨꯃꯦꯟ ꯔꯤꯂꯦꯁꯟꯁꯦ, ꯏꯚꯟ ꯐꯦꯃꯤꯂꯤꯗ ꯐꯥꯎ ꯃꯥꯡꯁꯜꯂꯛꯄ, ꯁꯣꯁꯥꯏꯇꯤꯗ ꯃꯥꯡꯁꯜꯂꯛꯄ, ꯑꯗꯨꯒ ꯅꯦꯁꯟꯒꯤ ꯑꯣꯏꯅ ꯑꯃꯒ ꯑꯃꯒ ꯅꯨꯡꯁꯤꯅꯕꯒꯤ ꯇꯥꯏꯁꯦ ꯁꯨꯝ ꯃꯥꯡꯈꯤꯕ, ꯁꯨꯝ ꯃꯥꯡꯈꯤꯕ, ꯔꯤꯂꯦꯁꯟ, ꯔꯤꯂꯦꯇꯤꯚꯁ, ꯑꯗꯒꯤ ꯏ ꯃꯔꯤ ꯍꯥꯏꯕꯁꯤ ꯑꯥꯔꯊ ꯌꯥꯎꯔꯛꯇꯕ꯫ ꯑꯁꯤꯗꯒꯤ ꯑꯩꯅ ꯃꯅꯤꯒꯤ ꯃꯉꯥꯜꯁꯤꯗ ꯕꯦꯁ ꯇꯧꯔꯒ ꯑꯩꯅ ꯑꯩꯈꯣꯏꯒꯤ ꯃꯆꯥ ꯑꯅꯤ ꯄꯣꯛꯑꯒ ꯃꯄꯥꯟꯗ ꯂꯩꯈ꯭ꯔꯒ, ꯅꯨꯡꯉꯥꯏꯅ ꯊꯕꯛ ꯇꯧꯔꯒ ꯂꯩꯈꯤꯕ, ꯍꯜꯂꯛꯇꯕ, ꯃꯇꯩ ꯃꯅꯥꯎ ꯑꯃꯅ ꯃꯤꯒꯤ ꯃꯆꯥ ꯑꯇꯣꯞꯄ ꯑꯃ ꯌꯣꯛꯑꯒ ꯌꯥꯝ ꯅꯨꯡꯁꯤꯅ ꯂꯩꯃꯤꯟꯅꯕ꯫ ꯑꯗꯨꯗ ꯕꯦꯁ ꯇꯧꯔꯒ ꯑꯩꯅ ꯃꯅꯤꯒꯤ ꯃꯉꯥꯜꯁꯤ ꯏꯖꯕꯅꯤ꯫ ꯃꯅꯤꯒꯤ ꯃꯉꯥꯜꯁꯤ ꯑꯗꯨꯝ ꯃꯌꯥꯝꯅꯁꯨ ꯑꯗꯨꯝ ꯌꯥꯝꯅ ꯄꯥꯝꯅꯈꯤ꯫ ꯃꯅꯤꯒꯤ ꯃꯉꯥꯜꯗ ꯑꯩꯅ ꯐꯣꯡꯗꯣꯛꯏꯕꯁꯦ ꯑꯣꯟꯂꯤ ꯍ꯭ꯌꯨꯃꯦꯟ ꯔꯤꯂꯦꯁꯟꯗꯅꯤ꯫ ꯑꯗꯨ ꯃꯥꯡꯕꯁꯦ ꯑꯩꯅ ꯌꯥꯝ ꯅꯨꯡꯉꯥꯏꯖꯗꯦꯕ, ꯍ꯭ꯌꯨꯃꯦꯟ ꯔꯤꯂꯦꯁꯟ ꯃꯥꯡꯕꯁꯦ꯫ ꯑꯆꯨꯝꯕꯅꯤ, ꯑꯗꯨꯃꯥꯏꯅ, ꯑꯣꯖꯥ꯫ ꯑꯗꯨꯒ ꯅꯨꯡꯁꯤ ꯋꯥꯔꯤ ꯍꯥꯏꯅ ꯑꯃ ꯏꯖꯔꯦ꯫ ꯅꯨꯡꯁꯤ ꯋꯥꯔꯤꯁꯤꯗꯤ ꯅꯨꯡꯁꯤꯕꯁꯦ ꯀꯩꯁꯨ ꯑꯣꯏꯔꯝꯗ꯭ꯔꯦ, ꯀꯥꯏꯅꯕ ꯑꯣꯏꯔꯝꯃꯦ ꯍꯥꯏꯅ ꯈꯜꯂꯨꯕ ꯃꯤꯀꯨꯞ ꯑꯃꯈꯛꯇ ꯑꯩꯅ ꯅꯨꯡꯁꯤꯕꯁꯤꯒꯤ ꯃꯇꯥꯡꯗ ꯑꯩꯅ ꯏꯇꯣꯝꯇꯅ ꯅꯩꯅꯖꯕ ꯍꯥꯏꯇꯥꯔꯦ꯫ ꯌꯥꯝ ꯅꯨꯡꯉꯥꯏꯖꯩ꯫ ꯑꯣꯖꯥ, ꯋꯥꯔꯤꯁꯨ ꯅꯨꯡꯉꯥꯏꯔꯤꯀꯣ꯫ ꯑꯣꯖꯥꯒꯤ ꯂꯥꯏꯔꯤꯛꯁꯦ ꯑꯗꯨꯛꯀꯤ ꯃꯇꯤꯛ ꯌꯥꯝꯈ꯭ꯔꯦ꯫ ꯑꯩꯈꯣꯏꯒꯤ ꯆꯥꯎꯔꯥꯛꯅ ꯂꯥꯏꯔꯤꯛ 18ꯅꯤ ꯐꯣꯡꯕꯤꯈ꯭ꯔꯤꯁꯦ꯫ ꯉꯁꯤꯒꯤ ꯑꯦꯄꯤꯁꯣꯗ ꯑꯁꯤꯒꯤ ꯑꯩꯈꯣꯏꯒꯤ ꯈꯨꯗꯣꯡꯆꯥꯕꯁꯤ ꯂꯧꯖꯔꯒ ꯑꯣꯖꯥꯒꯤ ꯂꯥꯏꯔꯤꯛ ꯃꯌꯥꯝꯁꯤꯡꯁꯤꯒꯤ ꯃꯔꯛꯇꯒꯤ ꯃꯔꯨꯑꯣꯏꯅ ꯁꯣꯔꯠ ꯁ꯭ꯇꯣꯔꯤꯒꯤ ꯃꯇꯥꯡꯗꯒꯤ, ꯑꯩꯈꯣꯏꯒꯤ ꯁꯣꯔꯠ ꯁ꯭ꯇꯣꯔꯤ ꯑꯃꯇꯪ ꯚ꯭ꯌꯨꯋꯔꯁꯀꯤꯗꯃꯛ ꯂꯥꯟꯊꯣꯛꯄꯤꯔꯒꯗꯤ ꯂꯥꯏꯕꯛ ꯐꯒꯅꯤ, ꯑꯣꯖꯥ꯫ ꯋꯥꯔꯤ ꯃꯆꯥ ꯑꯁꯤꯒꯤ ꯃꯃꯤꯡ ꯊꯥꯗꯣꯛꯄ꯫ ꯄꯥꯔꯕꯇꯤꯗꯣ ꯍꯥꯟꯅꯁꯨ ꯋꯥꯈꯜ ꯅꯨꯡꯉꯥꯏꯇꯕꯤ ꯅꯨꯄꯤ ꯑꯣꯏꯅ ꯇꯧꯏ꯫ ꯅꯣꯡꯃꯇ ꯃꯁꯝ ꯃꯅꯥ ꯅꯤꯡꯊꯤꯅ ꯍꯥꯠꯇꯦ, ꯅꯥꯗ ꯁꯅꯥ ꯆꯤꯟꯗꯦ, ꯃꯈꯨꯠꯇ ꯈꯨꯖꯤ ꯁꯤꯗꯦ, ꯃꯉꯛꯇ ꯆꯔꯤꯛ ꯄꯔꯦꯡ ꯑꯃꯨꯕ ꯑꯃꯗꯤ ꯁꯤ꯫ ꯃꯐꯤ ꯃꯔꯣꯜꯁꯨ ꯃꯇꯝ ꯀꯨꯏꯔꯕ ꯑꯃꯟꯕ ꯉꯥꯛꯇ ꯁꯤꯖꯤꯟꯅꯩ꯫ ꯂꯩꯀꯥꯏꯒꯤ ꯏꯅꯥꯛ ꯈꯨꯟꯕ ꯏꯃꯨꯡ ꯑꯃꯗ ꯊꯕꯛ ꯁꯨꯕ ꯍꯦꯛ ꯍꯦꯛ ꯆꯠꯂꯤ꯫ ꯏꯃꯨꯡ ꯑꯗꯨꯒꯤ ꯊꯕꯛ, ꯐꯤ ꯁꯨꯕ, ꯀꯣꯟ ꯐꯦꯡꯕ ꯌꯥꯎꯕ ꯆꯠꯂꯤꯕꯅꯤ꯫ ꯌꯨꯝꯕꯨ ꯑꯗꯨꯒꯤ ꯃꯇꯩ ꯃꯅꯥꯎ ꯑꯅꯤꯃꯛ ꯊꯕꯛ ꯀꯥꯕꯅꯤꯅ ꯃꯈꯣꯏꯅ ꯉꯝꯗꯕ ꯊꯕꯛꯁꯤꯡꯗꯣ ꯃꯥꯅ ꯍꯣꯠꯅꯕꯅꯤ꯫ ꯊꯕꯛ ꯏꯪꯈꯥꯡ ꯁꯨꯕꯗ ꯃꯆꯨ ꯇꯥꯕ, ꯄꯨꯛꯆꯦꯜ ꯁꯦꯡꯕ ꯑꯗꯨꯒꯤꯗꯃꯛꯇ ꯌꯨꯝꯕꯨ ꯑꯗꯨꯅ ꯃꯥꯕꯨ ꯌꯥꯝꯅ ꯂꯨꯅ ꯆꯥꯟꯅ ꯇꯧꯏ꯫ ꯄꯩꯁꯥꯒꯤ ꯃꯇꯦꯡꯁꯨ ꯃꯈꯣꯏꯅ ꯄꯤꯕꯅꯤ꯫ ꯉꯁꯤ ꯅꯣꯡꯃꯥꯏꯖꯤꯡ ꯅꯨꯃꯤꯠ ꯑꯁꯤꯗꯤ ꯄꯥꯔꯕꯇꯤ ꯍꯥꯟꯅꯗꯒꯤ ꯍꯦꯟꯅ ꯃꯃꯤꯠ ꯃꯃꯥꯏ ꯏꯁꯨꯛ ꯁꯨꯛꯅ ꯂꯥꯛꯏ꯫ ꯑꯗꯨꯒ ꯍꯥꯏ, "ꯃꯦꯗꯥꯝ, ꯑꯩ ꯍꯌꯦꯡꯗꯒꯤꯗꯤ ꯂꯥꯛꯂꯔꯣꯏ꯫ ꯏꯃꯥꯅ ꯑꯩꯕꯨ ꯌꯨꯝꯗ ꯍꯜꯂꯛꯑꯣ, ꯌꯨꯝꯗ ꯂꯩꯔꯁꯤ ꯍꯥꯏꯔꯦ꯫" ꯌꯨꯝꯕꯨ ꯑꯣꯏꯔꯤꯕꯤ ꯁꯔꯖꯨꯅ ꯏꯉꯛ ꯉꯛꯅ ꯍꯪꯉꯤ, "ꯅꯪꯕꯨ ꯀꯩꯗꯧꯔꯒꯦ? ꯉꯁꯤ ꯅꯃꯤꯠ ꯅꯃꯥꯏꯁꯨ ꯏꯄꯣꯝ ꯄꯣꯝꯃꯤ, ꯈꯠꯅ ꯆꯩꯅꯕ ꯌꯥꯎꯕ꯭ꯔꯣ? ꯅꯪꯒꯤ ꯅꯨꯄꯥꯅ ꯆꯠꯂꯣ ꯍꯥꯏꯕ꯭ꯔꯣ?" ꯄꯥꯔꯕꯇꯤꯅ ꯈꯨꯝꯃꯤ, "ꯍꯥꯏꯗꯦ, ꯈꯠꯅꯕꯁꯨ ꯅꯠꯇꯦ꯫ ꯃꯥꯒ ꯑꯩꯒ ꯈꯠꯅꯔꯨꯗꯅ ꯀꯩꯗꯧꯅꯤ? ꯏꯃꯥꯅ ꯁꯦꯜꯁꯨ ꯊꯣꯛꯇꯕ, ꯌꯨꯗꯪ ꯊꯛꯂꯒ ꯂꯩꯕ ꯅꯨꯄꯥ ꯑꯁꯤꯗ ꯂꯩꯔꯅꯨ, ꯌꯨꯝꯗ ꯆꯠꯂꯁꯤ ꯍꯥꯏꯔꯦ꯫ ꯑꯗꯨꯒ ꯃꯥꯅꯁꯨ ꯂꯩꯅꯤꯡꯂꯒ ꯂꯩꯌꯨ, ꯆꯠꯅꯤꯡꯉꯒ ꯆꯠꯂꯨ ꯍꯥꯏ꯫ ꯌꯨ ꯊꯛꯄ ꯇꯣꯛꯂꯣ ꯍꯥꯏꯔꯁꯨ ꯈꯨꯝꯗꯦ꯫ ꯑꯁꯤ ꯍꯥꯏꯔꯒ ꯄꯥꯔꯕꯇꯤ ꯇꯨꯃꯤꯟꯅ ꯂꯩꯈꯤ꯫ ꯁꯔꯖꯨꯅ ꯍꯪꯉꯤ, "ꯄꯥꯔꯕꯇꯤ, ꯅꯪꯕꯨ ꯅꯄꯥꯝꯗ ꯇꯁꯦꯡ ꯆꯠꯅꯤꯡꯂꯕ꯭ꯔꯅꯦ?" "ꯆꯠꯅꯤꯡꯗꯦꯗ꯫ ꯌꯨꯝ ꯄꯥꯜꯂꯒ ꯅꯨꯄꯤꯅ ꯃꯄꯥꯝꯗ ꯂꯩꯕ ꯍꯥꯏꯕꯁꯦ ꯑꯩꯅ ꯑꯉꯥꯡ ꯑꯣꯏꯔꯤꯉꯩꯗꯒꯤ ꯄꯥꯝꯂꯛꯇꯦ꯫ ꯅꯣꯡ ꯐꯥꯗꯣꯛ ꯆꯠꯄꯗꯤ ꯆꯠꯄꯅꯤ, ꯆꯥꯟꯅꯅ ꯏꯄꯥꯝꯗ ꯂꯩꯕꯗꯤ ꯁꯨꯡꯄꯥꯝ ꯄꯥꯝꯗꯦ꯫ ꯑꯗꯨꯕꯨ ꯏꯃꯥꯅ ꯍꯥꯏꯔꯤꯕꯗꯤ ꯑꯩꯈꯣꯏꯒꯤ ꯈꯨꯡꯒꯪꯗ ꯇꯧꯕ ꯌꯥꯕ ꯊꯕꯛ ꯌꯥꯝꯅ ꯂꯩ꯫ ꯑꯉꯥꯡ ꯑꯃꯁꯨ ꯌꯥꯎꯔꯕꯅꯤꯅ ꯂꯥꯏꯔꯤꯛ ꯂꯥꯏꯁꯨ ꯇꯝꯍꯟꯕ ꯉꯝꯅꯕ ꯄꯩꯁꯥ ꯈꯔ ꯊꯣꯛꯅꯕ ꯍꯣꯠꯅꯔꯁꯤ ꯍꯥꯏꯔꯤ꯫ ꯑꯩꯈꯣꯏꯒꯤ ꯈꯨꯡꯒꯪꯗꯗꯤ ꯅꯨꯄꯤꯁꯤꯡꯅ ꯉꯥꯅꯨ ꯌꯦꯟ ꯂꯣꯏꯕꯗ ꯄꯩꯁꯥ ꯌꯥꯝꯅ ꯐꯪꯉꯤ꯫ ꯑꯩ ꯃꯗꯨꯁꯨ ꯐꯔꯗ꯭ꯔꯥ ꯍꯥꯏꯅ ꯈꯜꯂꯤ꯫" ꯄꯥꯔꯕꯇꯤꯒꯤꯗꯃꯛ ꯈꯜꯂꯨꯕꯗ ꯅꯨꯡꯉꯥꯏꯇꯦ꯫ ꯅꯨꯄꯥꯅ ꯊꯕꯛ ꯁꯨꯗꯅ ꯌꯨ ꯊꯛꯇꯨꯅ ꯂꯩꯔꯕꯗꯤ ꯑꯁꯨꯝꯅ ꯀꯥꯏꯅꯔꯛꯄ ꯇꯥꯕꯅꯤ꯫ ꯄꯥꯔꯕꯇꯤꯒꯤ ꯅꯨꯄꯥ ꯀꯨꯃꯥꯔꯁꯦ ꯅꯣꯡꯃ ꯅꯣꯡꯃꯒꯤ ꯌꯨ ꯊꯛꯄꯅ ꯃꯔꯝ ꯑꯣꯏꯗꯨꯅ ꯌꯨꯒꯤ ꯂꯥꯏꯅꯥ ꯅꯥꯕ ꯍꯧꯔꯛꯏ꯫ ꯅꯨꯡꯗꯥꯡꯗ ꯌꯨ ꯊꯛꯂꯨꯕꯅ ꯑꯌꯨꯛ ꯅꯨꯡꯊꯤꯜ ꯆꯨꯞꯄ ꯇꯨꯝꯗꯨꯅ ꯂꯩ꯫ ꯃꯃꯥꯟꯅꯕꯁꯤꯡ ꯈꯔꯒ ꯄꯨꯜꯂꯒ ꯅꯨꯡꯇꯤꯒꯤ ꯌꯨ ꯊꯛꯄꯅ ꯃꯥꯒꯤ ꯊꯕꯛ ꯑꯣꯏꯔꯛꯏ꯫ ꯉꯥꯏꯍꯥꯛ ꯇꯨꯃꯤꯟ ꯂꯩꯔꯨꯔꯒ ꯄꯥꯔꯕꯇꯤꯅ ꯃꯦꯗꯥꯝ ꯁꯔꯖꯨꯗ ꯍꯪꯉꯤ, "ꯃꯦꯗꯥꯝ ꯍꯣꯏꯒꯤ ꯇꯥꯃꯣꯗꯤ ꯌꯨ ꯊꯛꯇ ꯃꯥꯜꯂꯦ?" ꯁꯔꯖꯨꯅ ꯈꯨꯝꯃꯤ, "ꯏꯁ, ꯀꯔꯤ ꯊꯛꯇꯅꯤ? ꯃꯥꯅ ꯌꯨ ꯊꯛꯂꯒ ꯍꯜꯂꯛꯄ ꯅꯨꯃꯤꯠ ꯑꯗꯨꯗꯤ ꯑꯩꯁꯨ ꯑꯍꯤꯡ ꯇꯨꯝꯗꯦ, ꯈꯠꯅꯗꯨꯅ ꯑꯗꯨꯝ ꯂꯩ꯫ ꯌꯨꯕꯨ ꯊꯛꯂꯕꯗꯤ ꯃꯥꯒꯤ ꯋꯥꯈꯜ ꯌꯥꯝꯅ ꯇꯣꯉꯥꯜꯂꯤ꯫ ꯋꯥ ꯑꯃꯠꯇ ꯉꯥꯡꯉꯨꯕ ꯌꯥꯗꯦ, ꯍꯤꯡꯆꯥꯕꯒꯤ ꯁꯛꯇꯝ ꯂꯧꯏ꯫ ꯃꯥꯒꯤ ꯃꯅꯨꯡꯗ ꯂꯩꯕ ꯅꯨꯡꯉꯥꯏꯇꯕ ꯈꯨꯗꯤꯡꯃꯛ ꯐꯣꯡꯗꯣꯔꯛꯏ꯫ ꯀꯥꯟꯅꯗ꯭ꯔꯕ ꯍꯧꯈ꯭ꯔꯕ ꯋꯥꯔꯤ ꯀꯌꯥ ꯆꯤꯡꯊꯣꯔꯛꯏ꯫ ꯊꯥꯏꯅ ꯂꯩꯁꯥꯔꯤꯉꯩꯗ ꯊꯣꯛꯈꯤꯕ ꯊꯧꯗꯣꯛꯁꯤꯡ, ꯃꯥꯅ ꯅꯨꯄꯤ ꯑꯃ ꯀꯣꯏꯔꯝꯃꯤ ꯍꯥꯏ, ꯑꯗꯨꯁꯨ ꯃꯥꯅ ꯍꯦꯛ ꯍꯦꯛ ꯄꯜꯂꯤ꯫ ꯃꯗꯨꯗ ꯑꯩ ꯌꯥꯝꯅ ꯁꯥꯎꯅꯤꯡꯏ꯫ ꯁꯥꯎꯅꯤꯡꯂꯕꯅꯤꯅ ꯑꯩꯁꯨ ꯆꯞ ꯆꯥꯅ ꯄꯥꯎꯈꯨꯝ ꯄꯤꯅꯤꯡꯂꯛꯏ꯫ ꯑꯩꯉꯣꯟꯗ ꯀꯣꯏꯔꯝꯕ ꯅꯨꯄꯥꯁꯨ ꯃꯥꯅ ꯈꯪꯉꯤ꯫ ꯃꯥꯒꯤ ꯃꯃꯤꯡꯁꯨ ꯍꯦꯛꯇ ꯄꯜꯂꯛꯏ꯫ ꯑꯗꯨꯗꯒꯤꯗꯤ ꯑꯩꯁꯨ ꯁꯥꯎꯅꯤꯡꯗꯨꯅ ꯈꯠꯅꯔꯦ, ꯐꯨꯅꯔꯦ, ꯑꯍꯤꯡ ꯆꯨꯞꯄ ꯇꯨꯝꯍꯧꯗ꯭ꯔꯦ꯫ ꯑꯗꯨꯗꯤ ꯑꯩꯒꯤ ꯅꯨꯄꯥꯁꯨ ꯆꯞ ꯃꯥꯟꯅꯅ ꯇꯧꯏ꯫ ꯌꯨ ꯊꯛꯂꯕꯗꯤ ꯃꯥꯒꯤ ꯑꯄꯦꯟꯕ ꯑꯃꯠꯇ ꯂꯩꯇꯦ꯫ ꯄꯦꯟꯗꯕꯒꯤ ꯄꯦꯟꯗꯕ ꯉꯥꯛꯇ ꯄꯣꯞꯊꯣꯔꯛꯏ꯫ ꯑꯩ ꯂꯨꯍꯣꯡꯂꯨꯕꯗꯒꯤ ꯃꯍꯥꯛ ꯊꯕꯛ ꯇꯧꯍꯧꯗꯕꯅꯤ ꯍꯥꯏ꯫ ꯃꯥꯅ ꯂꯥꯏꯔꯤꯛ ꯃꯈꯥ ꯇꯝꯒꯗꯕꯁꯨ ꯇꯝꯗ꯭ꯔꯦ꯫ ꯈꯨꯡꯒꯪꯒꯤ ꯅꯨꯄꯤ ꯑꯃ ꯄꯣꯔꯛꯂꯕꯅꯤ ꯍꯥꯏꯗꯨꯅ ꯃꯃꯥ ꯃꯄꯥꯅ ꯁꯥꯎꯗꯨꯅ ꯇꯣꯉꯥꯟꯕꯨ ꯆꯥꯍꯜꯂꯦ ꯍꯥꯏ꯫ ꯑꯗꯨꯗꯤ ꯅꯨꯄꯥꯒꯤ ꯍꯧꯅꯁꯥꯅꯤ꯫ ꯄꯦꯟꯗꯕ ꯄꯨꯝꯅꯃꯛ ꯇꯥꯏꯅꯐꯝ ꯂꯩꯇꯗꯨꯅ ꯅꯨꯄꯤꯗ ꯇꯥꯏꯅꯔꯤꯕꯅꯤ꯫ ꯅꯈꯣꯏ ꯇꯥꯃꯣꯁꯤꯁꯨ ꯑꯗꯨꯝ ꯉꯥꯏ ꯆꯞ ꯃꯥꯟꯅꯩ꯫ ꯃꯥꯒꯤ ꯄꯦꯟꯗꯕ ꯅꯨꯡꯉꯥꯏꯇꯕ ꯀꯌꯥ ꯑꯩꯉꯣꯟꯗ ꯇꯥꯏꯅꯩ꯫ ꯃꯁꯥꯅ ꯃꯔꯣꯝꯗꯣꯝ ꯈꯟꯕ, ꯋꯥꯈꯜ ꯈꯟꯕ ꯉꯝꯗꯕꯅꯤ꯫ ꯃꯅꯥꯛꯇ ꯂꯩꯔꯝ ꯂꯩꯔꯝꯕ ꯄꯣꯠꯁꯨ ꯊꯨꯒꯥꯏꯕꯁꯨ ꯌꯥꯎꯕꯅꯤ꯫" ꯄꯥꯔꯕꯇꯤꯅ, "ꯃꯦꯗꯥꯝ, ꯑꯩꯈꯣꯏꯒꯤꯁꯨ ꯀꯣꯜ ꯂꯤꯛ, ꯄꯨꯈꯝ ꯇꯦꯡꯀꯣꯠ ꯂꯣꯏꯅ ꯀꯥꯏꯈ꯭ꯔꯦ꯫ ꯍꯧꯖꯤꯛ ꯈꯔ ꯂꯩꯔꯤꯕꯁꯦ ꯑꯀꯣꯞꯄ, ꯑꯄꯩꯕ ꯉꯥꯛꯇ ꯉꯥꯏꯔꯤ꯫ ꯉꯔꯥꯡꯗꯤ ꯃꯥꯅ ꯃꯥꯒꯤ ꯕꯤ.ꯑꯦ. ꯁꯥꯔꯇꯤꯐꯤꯀꯦꯠ ꯑꯗꯣ ꯃꯩ ꯊꯥꯗꯣꯛꯀꯅꯤ ꯍꯥꯏ꯫ ꯑꯩꯅ ꯂꯣꯠꯁꯤꯟꯕꯗꯒꯤ ꯊꯥꯕꯃꯛꯇꯤ ꯊꯥꯍꯧꯗ꯭ꯔꯦ꯫ ꯑꯩꯈꯣꯏꯒꯤ ꯈꯨꯡꯒꯪꯗ ꯁ꯭ꯀꯨꯜ ꯑꯃ ꯂꯩ, ꯃꯗꯨꯗ ꯑꯣꯖꯥ ꯑꯣꯏꯌꯨ ꯍꯥꯏꯕꯁꯨ ꯃꯥꯅ ꯌꯥꯗꯦ꯫ ꯍꯥꯏꯔꯨꯔꯒ ꯅꯈꯣꯏ ꯅꯄꯥꯝꯒꯤ ꯃꯇꯦꯡ ꯂꯧꯔꯣꯏ ꯍꯥꯏ꯫ ꯑꯩꯒꯤ ꯄꯨꯟꯁꯤꯅꯤ, ꯑꯩꯅ ꯇꯧꯅꯤꯡꯕ ꯇꯧꯒꯅꯤ ꯍꯦꯛꯇ ꯍꯥꯏꯔꯛꯏ꯫ ꯅꯪꯕꯨ ꯅꯄꯥꯝꯗ ꯍꯟꯒꯅꯤ ꯍꯥꯏꯕꯁꯦ ꯁꯦꯡꯂꯕ꯭ꯔꯥ? ꯌꯥꯔꯕꯗꯤ ꯃꯇꯝ ꯈꯔꯗꯪ ꯈꯥꯡꯗꯨꯅ ꯂꯩꯌꯨ꯫ ꯑꯩꯁꯨ ꯅꯪꯒꯤ ꯃꯇꯦꯡ ꯄꯥꯡꯒꯦ꯫ ꯑꯩꯈꯣꯏ ꯅꯨꯄꯤꯁꯦ ꯈꯔꯗꯤ ꯈꯥꯡꯕ ꯇꯥꯕꯅꯤ꯫" ꯄꯥꯔꯕꯇꯤꯅ ꯈꯨꯝꯃꯤ, "ꯑꯩ ꯆꯠꯅꯤꯡꯗꯦ꯫ ꯏꯄꯥꯝꯗ ꯌꯥꯝꯅ ꯍꯟꯅꯤꯡꯗꯦ꯫ ꯏꯕꯨꯡꯁꯤꯡ, ꯏꯅꯝꯃꯁꯤꯡ ꯌꯥꯝꯅ ꯂꯩ꯫ ꯃꯈꯣꯏꯒꯤ ꯃꯃꯥꯡꯗꯁꯨ ꯏꯀꯥꯏꯖꯩ꯫ ꯃꯦꯗꯥꯝꯒ ꯑꯩꯒꯗꯤ ꯌꯥꯝꯅ ꯈꯦꯠꯅꯩ꯫ ꯇꯥꯃꯣꯅ ꯌꯨ ꯉꯥꯎꯔꯕꯁꯨ, ꯄꯣꯠ ꯊꯨꯒꯥꯏꯔꯕꯁꯨ ꯑꯃꯨꯛꯇꯅ ꯑꯃꯨꯛ ꯂꯩꯁꯤꯟꯕ ꯉꯝꯂꯝꯒꯅꯤ꯫ ꯌꯨ ꯊꯛꯂꯨꯕꯒꯤ ꯉꯥꯏꯍꯥꯛꯇꯪ ꯃꯌꯥꯏꯗꯨꯅ ꯏꯔꯥꯡ ꯊꯣꯛꯍꯜꯂꯕꯁꯨ ꯅꯣꯡꯉꯥꯜꯂꯒ ꯐꯔꯝꯒꯅꯤ꯫ ꯑꯩꯈꯣꯏꯒꯤꯗꯤ ꯑꯗꯨ ꯅꯠꯇꯦ꯫ ꯑꯩꯒꯤ ꯅꯨꯄꯥꯁꯦ ꯑꯌꯨꯛ ꯅꯨꯡꯊꯤꯜꯗ ꯋꯥ ꯑꯃꯠꯇ ꯉꯥꯡꯗꯦ, ꯁꯥꯎꯁꯨ ꯁꯥꯎꯗꯦ, ꯐꯃꯨꯡꯗ ꯇꯨꯃꯤꯟꯅ ꯂꯩ꯫ ꯃꯍꯥꯛ ꯐꯠꯇꯕ ꯃꯤ ꯅꯠꯇꯦ ꯍꯥꯏꯕ ꯑꯩ ꯈꯪꯉꯤ꯫ ꯑꯗꯨꯅꯕꯨ ꯃꯉꯣꯟꯗ ꯌꯨꯝ ꯄꯥꯜꯂꯛꯏꯕꯅꯤ꯫ ꯃꯉꯣꯟꯗ ꯐꯖꯕ ꯀꯌꯥ ꯂꯩ꯫ ꯃꯥꯒꯤ ꯏꯀꯥꯏ ꯊꯤꯕ, ꯌꯥꯝꯅ ꯏꯀꯥꯏ ꯊꯤꯒꯟꯕ ꯅꯨꯄꯥꯅꯤ꯫ ꯃꯥꯅ ꯇꯨꯃꯤꯟꯅ ꯍꯤꯞꯂꯤꯕꯁꯦ ꯅꯨꯡꯗ ꯋꯥ ꯃꯌꯥꯝ ꯑꯃ ꯉꯥꯡꯂꯤꯕꯅꯤ꯫ ꯃꯥꯅ ꯑꯄꯥꯝꯕ ꯊꯕꯛ ꯅꯠꯇ꯭ꯔꯕꯗꯤ ꯊꯕꯛ ꯑꯃꯠꯇ ꯇꯧ ꯍꯥꯏꯕ ꯁꯨꯡꯌꯥ ꯌꯥꯔꯣꯏ꯫ ꯃꯁꯤꯅꯤ ꯑꯩꯒꯤ ꯑꯋꯥꯕ꯫ ꯏꯃꯥꯈꯣꯏꯅꯗꯤ ꯃꯇꯝ ꯈꯔ ꯀꯥꯏꯅꯔꯣ, ꯑꯗꯨꯗ ꯃꯥ ꯚꯥꯞ ꯇꯥꯔꯛꯀꯅꯤ ꯍꯥꯏꯔꯤꯌꯦ꯫ ꯃꯁꯤꯗ ꯑꯩꯁꯨ ꯌꯥꯗꯕ ꯉꯝꯗ꯭ꯔꯦ꯫ ꯃꯔꯝꯗꯤ ꯑꯉꯥꯡ ꯑꯁꯤ ꯂꯥꯏꯔꯤꯛ ꯇꯝꯕ ꯍꯧꯔꯦ꯫ ꯅꯨꯄꯥ ꯁꯣꯏꯔꯕꯁꯨ ꯏꯆꯥ ꯐꯥꯎꯕꯗꯤ ꯐꯖꯅ ꯁꯦꯝꯅꯤꯡꯏ꯫ ꯁꯔꯖꯨꯅ ꯃꯈꯥ ꯇꯥꯔꯛꯏ, "ꯌꯨ ꯍꯥꯏꯕꯁꯤ ꯂꯩꯔꯝꯗ꯭ꯔꯕꯗꯤ ꯌꯥꯝꯅ ꯐꯔꯝꯒꯗꯕꯅꯤ꯫ ꯍꯧꯖꯤꯛ ꯃꯇꯝꯗ ꯅꯨꯄꯤ ꯑꯌꯥꯝꯕ ꯅꯨꯄꯥ ꯌꯨ ꯊꯛꯄꯒꯤ ꯆꯩꯊꯦꯡ ꯐꯪꯗꯨꯅ ꯍꯤꯡꯂꯤ꯫ ꯅꯪꯅ ꯆꯠꯀꯦ ꯍꯥꯏꯔꯕꯨꯗꯤ ꯆꯠꯂꯣ, ꯑꯩꯗꯤ ꯑꯐꯕ ꯑꯣꯏꯒꯗꯧꯕ ꯃꯥꯟꯗꯦ꯫ ꯅꯪꯒꯤ ꯅꯨꯄꯥ ꯀꯨꯃꯥꯔꯁꯦ ꯃꯌꯥꯡ ꯌꯥꯝꯅ ꯀꯪꯂꯦ, ꯃꯁꯛ ꯑꯃ ꯑꯣꯟꯈ꯭ꯔꯦ꯫" "ꯑꯗꯨꯅꯤ ꯃꯦꯗꯥꯝ, ꯑꯩꯅ ꯆꯠꯈ꯭ꯔꯒ ꯃꯥꯅ ꯇꯧꯍꯧꯒꯗꯧꯕꯁꯦ ꯈꯜꯂꯨꯕꯗ ꯈꯣꯡ ꯊꯥꯡꯗꯣꯛꯇꯨꯅ ꯆꯠꯄ ꯉꯝꯂꯣꯏꯗꯧꯔꯤ꯫ ꯏꯃꯥꯅ ꯍꯥꯏꯕꯗꯤ ꯃꯤ ꯑꯍꯨꯝ ꯄꯨꯂꯞ ꯃꯥꯡꯒꯗꯕꯒꯤ ꯁꯔꯨꯛ ꯃꯊꯟꯇ ꯃꯥꯡꯖꯁꯅꯨ ꯍꯥꯏ, ꯅꯠꯇ꯭ꯔꯒꯅ ꯌꯥꯝꯅ ꯊꯨꯅ ꯋꯥꯈꯜ ꯇꯥꯔꯛꯇꯨꯅ ꯑꯐꯕ ꯃꯤ ꯑꯃ ꯑꯣꯏꯈꯤꯕꯁꯨ ꯌꯥꯏ꯫ ꯅꯨꯃꯤꯠ ꯑꯗꯨꯗꯤ ꯁꯔꯖꯨꯅ ꯄꯥꯔꯕꯇꯤꯕꯨ ꯊꯕꯛ ꯊꯅꯥ ꯑꯃꯠꯇ ꯇꯧꯍꯟꯗ꯭ꯔꯦ꯫ ꯆꯥꯛ ꯆꯥꯎ ꯍꯥꯏꯕꯁꯨ ꯌꯥꯗꯦ꯫ ꯆꯥ ꯒ꯭ꯂꯥꯁ ꯑꯃꯒ ꯕ꯭ꯔꯦꯗ ꯃꯆꯦꯠ ꯑꯃꯒꯗꯤ ꯆꯥꯈꯤ꯫ ꯈꯜꯂꯨꯕꯗ ꯅꯨꯡꯉꯥꯏꯇꯦ꯫ ꯑꯀꯪꯕ ꯎꯃꯪ ꯑꯃ ꯃꯩ ꯆꯥꯛꯁꯤꯜꯂꯛꯄꯗ ꯁꯖꯤ ꯑꯃꯣꯝꯅ ꯃꯆꯥ ꯄꯨꯗꯨꯅ ꯆꯦꯟꯕꯒꯤ ꯃꯑꯣꯡꯗꯨꯃꯛꯅꯤ꯫ ꯅꯨꯡꯉꯥꯏꯇꯦ ꯍꯥꯏꯗꯨꯅ ꯀꯔꯤ ꯇꯧꯒꯅꯤ? ꯄꯨꯟꯁꯤ ꯈꯨꯗꯤꯡꯃꯛꯀꯤ ꯋꯥꯔꯤ ꯑꯃꯃꯝꯅꯤ꯫ ꯄꯥꯔꯕꯇꯤ ꯃꯄꯥꯝꯗ ꯁꯣꯏꯗꯅ ꯆꯠꯈ꯭ꯔꯒꯅꯤ꯫ ꯃꯤꯗꯤ ꯃꯄꯥꯝ ꯆꯠꯄꯗ ꯍꯩ ꯔꯥ ꯑꯆꯥꯄꯣꯠ ꯄꯨꯔ ꯆꯠꯅꯩ꯫ ꯑꯗꯨꯕꯨ ꯄꯥꯔꯕꯇꯤꯗꯤ ꯏꯀꯥꯏꯕꯒꯤ ꯆꯥꯎꯔꯕ ꯄꯣꯠꯌꯣꯝ ꯑꯃ ꯃꯀꯣꯛꯇ ꯊꯣꯡꯒꯠꯇꯨꯅ ꯃꯄꯥꯝ ꯂꯝꯗꯝ ꯄꯥꯡꯒꯗꯧꯔꯤ꯫ ꯅꯣꯛꯅ ꯊꯤꯕ ꯃꯤꯑꯣꯏꯕꯅꯤ, ꯍꯜꯂꯛꯂꯕꯤꯅꯤ ꯍꯥꯏꯅꯔꯅꯤ꯫ ꯈꯨꯡꯒꯪꯗꯨꯗ ꯃꯥꯕꯨ ꯄꯥꯝꯖꯕ ꯄꯥꯈꯪꯁꯤꯡ ꯂꯩꯍꯧꯕꯅꯤ꯫ ꯃꯈꯣꯏꯅ ꯃꯥꯕꯨ ꯍꯟꯊꯅ ꯌꯦꯡꯕꯤꯒꯗ꯭ꯔꯥ ꯍꯥꯏꯕꯒꯤ ꯃꯤꯄꯥꯏꯕꯁꯨ ꯄꯣꯛꯏ꯫ ꯆꯍꯤ 5 ꯍꯧꯈ꯭ꯔꯦ꯫ ꯈꯨꯡꯒꯪꯗ ꯄꯥꯔꯕꯇꯤ ꯊꯕꯛ ꯀꯟꯅ ꯁꯨꯔꯤ꯫ ꯌꯦꯟ ꯉꯥꯅꯨ ꯂꯣꯏꯔꯤ꯫ ꯃꯃꯥꯅ ꯁꯤꯟꯗꯨꯅ ꯑꯣꯛꯁꯨ ꯂꯣꯏꯕ ꯍꯧꯒꯠꯂꯛꯑꯦ꯫ ꯑꯌꯨꯛ ꯅꯨꯡꯊꯤꯜ ꯊꯕꯛ ꯁꯨꯔꯕꯁꯨ ꯅꯨꯃꯤꯗꯥꯡꯒꯤ ꯃꯇꯝꯗ ꯅꯨꯄꯥ ꯀꯨꯃꯥꯔꯕꯨ ꯍꯦꯛ ꯍꯦꯛ ꯅꯤꯡꯁꯤꯡꯂꯛꯏ, ꯃꯥꯒꯤ ꯅꯨꯄꯥꯗꯣ꯫ ꯅꯣꯡꯃꯒꯤ ꯅꯨꯃꯤꯗꯥꯡ ꯋꯥꯏꯔꯝꯗ ꯀꯨꯃꯥꯔꯁꯨ ꯂꯥꯛꯑꯝꯃꯤ, ꯑꯗꯨꯒ ꯋꯥꯔꯧꯅ ꯍꯥꯏ, "ꯄꯥꯔꯕꯇꯤ, ꯅꯪ ꯅꯨꯡꯉꯥꯏꯔꯕ ꯅꯠꯇ꯭ꯔꯣ? ꯅꯪꯕꯨ ꯅꯨꯡꯉꯥꯏꯔꯕꯗꯤ ꯌꯥꯝꯅ ꯐꯔꯦ꯫" ꯄꯥꯔꯕꯇꯤꯅ ꯍꯪꯉꯤ, "ꯍꯧꯖꯤꯛꯄꯨ ꯌꯨ ꯊꯛꯂꯤꯕ ꯅꯠꯇ꯭ꯔꯣ?" "ꯊꯛꯂꯤ꯫ ꯇꯣꯛꯀꯦ ꯈꯟꯕꯅꯤ꯫ ꯈꯜꯂꯕꯁꯨ ꯉꯝꯗꯦ꯫ ꯏꯆꯥꯗꯣ ꯑꯃꯨꯛꯇꯪ ꯎꯅꯤꯡꯗꯨꯅ ꯂꯥꯛꯄꯅꯤ꯫ ꯃꯥꯗꯤ ꯌꯥꯝꯅ ꯆꯥꯎꯔꯝꯂꯦ꯫" ꯄꯥꯔꯕꯇꯤꯅ ꯍꯥꯏ, "ꯅꯆꯥ ꯅꯨꯡꯁꯤꯔꯕꯗꯤ ꯌꯨ ꯊꯥꯗꯣꯛꯎ꯫" ꯀꯨꯃꯥꯔ ꯈꯨꯝꯗꯦ꯫ ꯃꯆꯥꯅꯨꯄꯤꯗ ꯍꯟꯅ ꯍꯟꯅ ꯆꯨꯞꯂꯝꯂꯒ ꯆꯠꯈꯤ꯫ ꯄꯥꯎ ꯑꯁꯦ ꯃꯃꯥꯗ ꯄꯥꯔꯕꯇꯤꯅ ꯇꯝꯃꯤ꯫ ꯃꯃꯥꯅ ꯍꯥꯏ, "ꯑꯩꯈꯣꯏ ꯃꯌꯥꯝ ꯇꯥꯟꯅꯈꯤꯒꯦ꯫ ꯃꯥꯁꯨ ꯅꯣꯡꯃꯇꯪꯗꯤ ꯌꯨ ꯊꯛꯇꯅ ꯂꯥꯛꯑꯣ ꯍꯥꯏꯌꯨ꯫ ꯆꯠꯀꯦ ꯈꯜꯂꯕꯁꯨ ꯋꯥꯔꯤ ꯐꯖꯅ ꯁꯥꯟꯅꯈꯤꯁꯤ꯫ ꯌꯥꯅꯔꯕꯗꯤ ꯆꯠꯀꯦ ꯍꯥꯏꯔꯕꯁꯨ ꯆꯠꯂꯨ꯫" ꯄꯤꯛꯂꯤꯕ ꯃꯆꯥꯅꯨꯄꯤꯗꯨꯅꯁꯨ ꯃꯃꯥꯗ ꯏꯇꯠ ꯇꯠꯇꯅ ꯅꯤꯡꯉꯥꯏ ꯇꯧꯏ꯫ "ꯏꯃꯥ, ꯌꯨꯝꯗ ꯆꯠꯂꯁꯦ, ꯕꯕꯥꯒꯤ ꯃꯅꯥꯛꯇ ꯆꯠꯁꯦ, ꯕꯕꯥꯅ ꯑꯩꯕꯨ ꯂꯥꯛꯑꯣ ꯍꯥꯏꯔꯝꯃꯤ꯫" ꯃꯆꯥꯒꯤ ꯋꯥꯍꯩꯁꯤꯡ ꯑꯗꯨꯅ ꯄꯥꯔꯕꯇꯤ ꯍꯦꯟꯅ ꯍꯦꯟꯅ ꯃꯊ꯭ꯋꯥꯏ ꯅꯨꯡꯉꯥꯏꯇꯦ꯫ ꯄꯤꯛꯂꯤꯕ ꯀꯔꯤꯁꯨ ꯈꯪꯗ꯭ꯔꯤꯕ ꯑꯉꯥꯡꯅꯤ, ꯑꯗꯨ ꯑꯣꯏꯔꯕꯁꯨ ꯃꯄꯥ ꯅꯨꯡꯁꯤꯕ ꯈꯪꯉꯤ꯫ ꯃꯄꯥ ꯃꯆꯥꯒꯤ ꯃꯔꯤ ꯑꯗꯣ ꯀꯅꯥꯅꯁꯨ ꯏꯟꯁꯤꯟꯕ ꯇꯧꯗꯅ ꯃꯃꯥꯗꯗꯤ ꯇꯠꯇꯅ ꯅꯤꯡꯉꯥꯏ ꯇꯧꯏ꯫ ꯀꯨꯃꯥꯔꯁꯨ ꯇꯥꯔꯦ ꯄꯥꯎ ꯑꯁꯦ, "ꯂꯧꯕꯤꯔꯔꯣ, ꯌꯨ ꯊꯛꯇꯅ ꯂꯥꯛꯑꯣ, ꯌꯥꯝꯅ ꯁꯦꯡꯂꯦ꯫" ꯃꯃꯥꯅꯁꯨ ꯄꯥꯎ ꯊꯥꯈꯤ, "ꯍꯣꯏ, ꯅꯪꯅ ꯍꯥꯏꯕ ꯌꯥꯔꯒꯦ, ꯅꯣꯡꯃꯗꯤ ꯁꯣꯏꯗꯅ ꯌꯨ ꯊꯛꯇꯅ ꯂꯥꯛꯂꯒꯦ꯫" ꯅꯨꯃꯤꯠ ꯑꯗꯨꯗꯒꯤ ꯍꯧꯅ ꯀꯨꯃꯥꯔꯗꯣ ꯀꯟꯅ ꯍꯣꯠꯅꯩ꯫ ꯃꯃꯥꯟꯅꯕꯁꯤꯡꯗꯁꯨ ꯍꯥꯏ, "ꯃꯔꯨꯞ, ꯑꯩꯗꯤ ꯉꯁꯤ ꯑꯩꯕꯨ ꯌꯨ ꯊꯛꯍꯟꯕꯤꯒꯅꯨ, ꯄꯥꯔꯕꯇꯤ ꯃꯃꯥ ꯃꯆꯥ ꯂꯧꯔꯨꯔꯒꯦ꯫ ꯃꯈꯣꯏ ꯌꯥꯎꯗꯅ ꯍꯤꯡꯕꯁꯦ ꯑꯩ ꯌꯥꯝꯅ ꯋꯥꯔꯦ꯫ ꯏꯆꯥꯅꯨꯄꯤꯗꯣ ꯌꯥꯝꯅ ꯆꯥꯎꯔꯝꯂꯦ, ꯃꯁꯛꯁꯨ ꯌꯥꯝꯅ ꯐꯖꯩ, ꯃꯍꯥꯛꯄꯨ ꯎꯅꯤꯡꯂꯦ꯫" ꯑꯁꯤ ꯍꯥꯏꯔꯒ ꯀꯨꯃꯥꯔ ꯌꯨ ꯊꯛꯇꯅꯕ ꯍꯣꯠꯅꯩ꯫ ꯃꯌꯥꯝꯅꯁꯨ ꯍꯥꯏ, "ꯐꯩꯅꯦ, ꯅꯪꯅꯕꯨ ꯌꯨ ꯊꯛꯂꯣꯏ ꯍꯥꯏꯔꯕꯗꯤ ꯌꯥꯝꯅ ꯐꯕ ꯋꯥꯅꯤꯅꯦ꯫" ꯋꯥꯔꯤ ꯍꯧꯒꯠꯂꯛꯄꯗ ꯑꯗꯨꯝꯅ ꯉꯥꯡꯅꯔꯕꯁꯨ, ꯒꯤꯂꯥꯁ ꯑꯃ ꯑꯅꯤ ꯄꯥꯏꯔꯕ ꯃꯇꯨꯡꯗꯗꯤ ꯃꯉꯣꯟꯗ ꯅꯝꯗꯨꯅ ꯍꯦꯛꯇ ꯄꯤꯁꯤꯜꯂꯤ꯫ "ꯌꯨ ꯈꯔ ꯊꯛꯄꯁꯤꯅ ꯀꯩꯁꯨ ꯀꯥꯏꯗꯦꯗ, ꯑꯩꯈꯣꯏ ꯃꯌꯥꯝꯒꯤ ꯃꯔꯛꯇ ꯅꯪꯅ ꯌꯨ ꯊꯛꯇꯕꯁꯦ ꯌꯥꯝ ꯅꯨꯡꯉꯥꯏꯇꯦ꯫ ꯃꯌꯥꯏ ꯀꯥꯕ ꯌꯥꯎꯗꯕ ꯄꯨꯟꯁꯤꯕꯨ ꯄꯨꯟꯁꯤꯔꯅꯦ? ꯄꯨꯟꯁꯤꯒꯤ ꯑꯋꯥ ꯅꯨꯡꯉꯥꯏ ꯅꯥꯊꯩꯗꯨꯅ ꯉꯥꯏꯍꯥꯛꯇꯪ ꯅꯨꯡꯉꯥꯏꯍꯟꯕ ꯉꯝꯕꯗꯤ ꯌꯨ ꯈꯛꯇꯅꯤ" ꯑꯁꯤ ꯍꯥꯏꯗꯨꯅ ꯍꯦꯛ ꯍꯦꯛ ꯄꯤꯁꯤꯜꯂꯤ꯫ ꯒ꯭ꯂꯥꯁ ꯑꯃꯅꯤ ꯊꯛꯂꯝꯕꯗꯒꯤ ꯑꯁꯨꯝ ꯑꯁꯨꯝ ꯌꯥꯝꯁꯤꯟꯈꯤ꯫ ꯍꯥꯟꯅꯒꯤ ꯍꯥꯟꯅ ꯍꯦꯛꯇꯃꯛ ꯑꯣꯏꯈꯤ꯫ ꯂꯨꯔꯤꯕꯅ ꯀꯨꯃꯥꯔꯅ ꯄꯥꯔꯕꯇꯤꯗ ꯑꯌꯨꯛ ꯅꯨꯡꯊꯤꯟꯗ ꯏꯀꯥꯏꯖꯩ, ꯅꯨꯃꯤꯗꯥꯡꯗ ꯂꯥꯛꯀꯦ ꯍꯥꯏꯈꯤꯕꯅꯤ꯫ ꯅꯨꯃꯤꯗꯥꯡ ꯋꯥꯏꯔꯝ ꯑꯣꯏꯁꯤꯜꯂꯛꯄꯗ ꯃꯥꯒꯤ ꯊꯛꯃꯤꯟꯅꯕ ꯃꯃꯥꯟꯅꯕꯁꯤꯡ ꯑꯣꯐꯤꯁꯇꯒꯤ ꯀꯨꯝꯂꯛꯂꯒ ꯌꯨꯒꯤ ꯚꯦꯟꯗꯔ ꯃꯅꯥꯛꯇ ꯀꯨꯃꯥꯔ ꯁꯣꯏꯗꯅ ꯂꯩꯔꯝꯒꯅꯤ ꯍꯥꯏꯕꯒꯤ ꯋꯥꯈꯜꯗ ꯍꯦꯛꯇ ꯂꯥꯛꯏ꯫ ꯀꯨꯃꯥꯔꯒꯤ ꯋꯥꯈꯜꯁꯨ ꯑꯗꯨꯃꯛꯅꯤ꯫ ꯃꯃꯥꯟꯅꯕꯁꯤꯡ ꯁꯣꯏꯗꯅ ꯂꯥꯛꯀꯅꯤ, ꯌꯧꯔꯛꯀꯅꯤ ꯈꯜꯂꯤ꯫ ꯃꯃꯥꯟꯅꯕꯁꯤꯡ ꯎꯅꯕꯒꯤ ꯅꯨꯡꯉꯥꯏꯕꯁꯤ ꯃꯄꯥꯜ ꯅꯥꯏꯗ꯭ꯔꯕ ꯅꯨꯡꯉꯥꯏꯕꯅꯤ꯫ ꯑꯗꯨꯒ ꯍꯣꯔꯦꯟ ꯊꯛꯄ ꯂꯣꯏꯔꯒ ꯅꯤꯁꯥ ꯄꯥꯜꯂꯕ ꯃꯇꯨꯡꯗ ꯍꯌꯦꯡ ꯎꯅꯕꯒꯤ, "ꯍꯌꯦꯡ ꯎꯅꯔꯁꯤꯀꯣ" ꯍꯥꯏꯅ ꯕꯤꯗꯥꯏ ꯇꯧꯅꯩ꯫ ꯀꯨꯃꯥꯔꯒꯤ ꯃꯥꯏꯊꯤꯔꯕ ꯄꯨꯟꯁꯤꯗ ꯅꯨꯡꯉꯥꯏꯕ ꯑꯃꯗꯤ ꯂꯩ, ꯃꯗꯨꯗꯤ ꯃꯔꯨꯞ ꯃꯄꯥꯡꯁꯤꯡꯅ ꯃꯥꯕꯨ ꯌꯥꯝꯅ ꯂꯨꯅ ꯆꯥꯟꯅ ꯇꯧꯏ꯫ ꯃꯈꯣꯏꯅ ꯍꯥꯏꯕ ꯍꯤꯛꯇꯣꯛꯄ ꯉꯝꯗꯦ꯫ ꯑꯍꯨꯕꯨ ꯑꯃꯤꯇ꯭ꯔ ꯑꯣꯏꯅ ꯈꯟꯕꯁꯨ ꯉꯝꯍꯜꯂꯤ꯫ ꯏꯃꯨꯡ ꯃꯅꯨꯡꯒꯤ ꯃꯤꯁꯤꯡꯅꯗꯤ ꯅꯣꯡꯃ ꯅꯣꯡꯃꯒꯤ ꯊꯤꯅ ꯊꯤꯅ ꯉꯥꯡꯕ ꯍꯧꯏ꯫ ꯃꯥꯕꯨ ꯄꯣꯛꯄ ꯃꯄꯥꯅ ꯌꯥꯝꯅ ꯉꯥꯡꯉꯤ꯫ "ꯅꯪꯒꯤ ꯅꯨꯄꯤ ꯑꯉꯥꯡꯁꯨ ꯆꯠꯈ꯭ꯔꯦ, ꯑꯗꯨ ꯐꯥꯎꯕ ꯅꯪ ꯌꯨ ꯊꯛꯄ ꯂꯦꯞꯇꯔꯦ꯫ ꯅꯁꯛ ꯑꯗꯨ ꯏꯃꯥꯡꯗ ꯎꯠꯀꯅꯨ, ꯀꯗꯥꯏꯗꯅꯣ ꯆꯠꯈ꯭ꯔꯣ꯫" ꯂꯩꯀꯥꯏꯒꯤ ꯃꯃꯥꯟꯅꯕꯁꯤꯡ ꯃꯃꯥꯡꯗ ꯏꯀꯥꯏꯕꯅ ꯃꯄꯥꯟ ꯊꯣꯛꯄ ꯉꯝꯗ꯭ꯔꯦ꯫ ꯋꯥꯍꯩꯁꯤꯡ ꯑꯗꯨ ꯇꯥꯕꯗ ꯀꯨꯃꯥꯔ ꯅꯨꯡꯉꯥꯏꯈꯤꯗꯦ꯫ ꯃꯥꯒꯤ ꯀꯥꯗ ꯆꯪꯂꯛꯂꯒ ꯇꯨꯃꯤꯟꯅ ꯐꯝꯂꯝꯃꯤ꯫ ꯃꯇꯝ ꯀꯨꯏꯅ ꯌꯦꯡꯁꯤꯟꯕꯤꯗ꯭ꯔꯕ ꯀꯥ ꯑꯗꯨ ꯄꯨꯝꯆꯥꯏ ꯆꯥꯏꯔꯝꯃꯤ꯫ ꯃꯥꯒꯤ ꯐꯃꯨꯡ ꯏꯃꯣꯠ ꯃꯣꯠꯅ ꯂꯩꯕꯗꯨ ꯌꯦꯡꯕꯗ ꯃꯍꯥꯛ ꯌꯥꯝ ꯃꯌꯥꯝꯅ ꯄꯥꯝꯅꯗ꯭ꯔꯕ ꯃꯤꯑꯣꯏ ꯑꯃ ꯑꯣꯏꯅ ꯍꯤꯡꯂꯤ ꯍꯥꯏꯕꯁꯦ ꯇꯁꯦꯡ ꯇꯁꯦꯡꯂꯦ꯫ ꯀꯨꯃꯥꯔꯅ ꯃꯄꯥꯕꯨ ꯋꯥꯔꯧꯗꯨꯅ ꯃꯊꯟꯇ ꯀꯞꯂꯝꯃꯤ꯫ ꯑꯗꯨꯒꯤ ꯃꯇꯨꯡꯗ ꯃꯥꯒꯤ ꯅꯨꯄꯤ ꯄꯥꯔꯕꯇꯤꯕꯨꯁꯨ ꯋꯥꯔꯧꯔꯝꯃꯤ꯫ ꯑꯗꯨꯕꯨ ꯊꯪꯅꯕ ꯃꯤꯀꯨꯞꯇ ꯄꯨꯝꯅꯃꯛꯀꯤ ꯃꯔꯥꯜꯗꯤ ꯃꯁꯥꯃꯛꯅꯤ ꯍꯥꯏꯅ ꯈꯟꯖꯔꯝꯃꯤ꯫ ꯀꯗꯣꯝꯗꯒꯤꯅꯣ ꯋꯥꯈꯜ ꯈꯪꯍꯧꯗꯅ ꯂꯥꯛꯂꯝꯃꯤ꯫ ꯃꯄꯥꯅ ꯌꯨꯝ ꯊꯥꯗꯣꯛꯇꯨꯅ ꯆꯠꯈ꯭ꯔꯣ ꯍꯥꯏꯕꯗꯨ ꯅꯤꯡꯁꯤꯡꯂꯤ꯫ ꯃꯈꯣꯏꯅ ꯅꯨꯡꯁꯤꯗ꯭ꯔꯕꯅꯤꯅ ꯌꯨꯝ ꯑꯁꯤ ꯊꯥꯗꯣꯛꯄ ꯇꯥꯏ꯫ ꯄꯥꯔꯕꯇꯤꯅ ꯌꯨ ꯊꯛꯀꯅꯨ ꯍꯥꯏ, ꯌꯨ ꯊꯛꯇꯅ ꯂꯥꯛꯎꯁꯨ ꯍꯥꯏ, ꯑꯩ ꯌꯨꯁꯨ ꯊꯥꯗꯣꯛꯄ ꯇꯥꯏ꯫ ꯅꯠꯇ꯭ꯔꯒ ꯑꯔꯣꯏꯕ ꯑꯣꯏꯅ ꯊꯥꯗꯣꯛꯂꯝꯂꯒ ꯃꯤꯋꯥ ꯃꯤꯁꯥ ꯇꯥꯗꯕ ꯂꯝꯗꯝ ꯑꯃꯗ ꯆꯠꯈꯤꯕ ꯇꯥꯏ꯫ ꯄꯥꯔꯕꯇꯤꯒ ꯍꯥꯏꯅꯈꯤꯕ ꯃꯇꯨꯡ ꯏꯟꯅ ꯌꯨ ꯊꯛꯇꯅ ꯃꯥꯕꯨ ꯂꯧꯕ ꯆꯠꯀꯦ ꯈꯜꯂꯝꯃꯤ꯫ ꯃꯔꯨꯞ ꯃꯄꯥꯡꯁꯨ ꯎꯅꯔꯔꯣꯏ ꯈꯜꯂꯦ꯫ ꯎꯅꯔꯕꯗꯤ ꯃꯈꯣꯏ ꯁꯣꯏꯗꯅ ꯋꯥꯔꯧꯔꯅꯤ ꯈꯜꯂꯦ꯫ ꯏꯔꯨꯖꯊꯣꯛꯂꯦ꯫ ꯄꯥꯔꯕꯇꯤꯅ ꯃꯣꯠꯂꯤ ꯍꯥꯏꯗꯅꯕ ꯑꯁꯨꯕ ꯐꯨꯔꯤꯠ ꯈꯣꯡꯒ꯭ꯔꯥꯎ ꯁꯦꯠꯆꯤꯜꯂꯦ꯫ ꯅꯨꯃꯤꯗꯥꯡ ꯋꯥꯏꯔꯝ ꯑꯣꯏꯔꯛꯀꯗꯧꯔꯦ꯫ ꯉꯁꯤꯗꯤ ꯌꯨ ꯊꯛꯂꯔꯣꯏ ꯍꯥꯏꯕꯒꯤ ꯑꯀꯟꯕ ꯋꯥꯁꯛ ꯂꯧꯗꯨꯅ ꯈꯣꯡꯊꯥꯡ ꯇꯞꯅ ꯇꯞꯅ ꯊꯣꯔꯛꯂꯦ꯫ ꯕꯖꯥꯔ ꯌꯧꯔꯦ꯫ ꯂꯥꯏꯔꯦꯟ ꯀꯥꯕꯤ ꯈꯨꯜ ꯐꯥꯎꯕ ꯇꯣꯡꯅꯅꯕ ꯀꯥꯡꯆꯨꯞꯀꯤ ꯕꯁꯇ ꯀꯥꯈꯠꯂꯦ꯫ ꯕꯁꯅ ꯊꯧꯕ ꯍꯦꯛ ꯍꯧꯒꯠꯂꯛꯄꯗ ꯃꯃꯥꯟꯅꯕꯁꯤꯡꯅ ꯇꯨꯡꯂꯣꯝꯗꯒꯤ ꯀꯧꯅ ꯀꯟꯅ ꯀꯟꯅ ꯀꯧꯔꯛꯄꯒꯨꯝ ꯇꯥꯔꯝꯃꯤ꯫ "ꯀꯨꯃꯥꯔ, ꯅꯪ ꯑꯃꯨꯛꯇ ꯍꯜꯂꯛꯈꯣ꯫" ꯀꯟꯅ ꯀꯟꯅ ꯀꯧꯔꯛꯄꯗꯨꯗ ꯃꯈꯣꯏ ꯃꯌꯥꯝꯒꯤ ꯈꯣꯟꯖꯦꯜ ꯁꯨꯅ ꯇꯥꯔꯝꯃꯤ꯫ ꯀꯨꯃꯥꯔ ꯑꯉꯥꯎꯕꯒꯨꯝꯂꯦ꯫ ꯐꯨꯛ ꯍꯧꯒꯠꯂꯒ ꯊꯣꯛꯀꯦ ꯇꯧꯏ꯫ ꯃꯃꯥꯟꯅꯕ ꯀꯅꯥꯁꯨ ꯎꯗꯦ꯫ ꯕꯁꯇ ꯇꯣꯡꯂꯛꯄ ꯑꯃꯅ "ꯀꯗꯥꯏꯗꯅꯣ, ꯀꯗꯥꯏꯗꯅꯣ?" ꯍꯥꯏꯅ ꯐꯥꯔꯝꯃꯤ꯫ ꯄꯥꯔꯕꯇꯤꯅ ꯃꯥꯕꯨ ꯆꯩꯕꯒꯤ ꯈꯣꯟꯖꯦꯜꯁꯨ ꯇꯥꯔꯛꯂꯦ꯫ ꯃꯇꯨꯡꯗ ꯀꯨꯃꯥꯔ ꯑꯆꯦꯟꯕ ꯕꯁ ꯑꯗꯨꯗꯒꯤ ꯆꯣꯡꯊꯔꯝꯃꯤ꯫ ꯁꯣꯝꯗꯅ ꯄꯥꯔꯕꯇꯤ ꯃꯍꯥꯛꯄꯨ ꯉꯥꯏꯔꯤ꯫ ꯃꯃꯥ ꯃꯆꯥꯅ ꯊꯣꯡꯒꯥꯜꯗ ꯐꯝꯗꯨꯅ ꯅꯨꯡꯉꯥꯏꯅ ꯋꯥꯔꯤ ꯁꯥꯟꯅꯔꯝꯃꯤ꯫ ꯃꯆꯥꯅꯨꯄꯤꯅ ꯍꯔꯥꯎꯖꯔꯝꯃꯤ, "ꯑꯩꯈꯣꯏ ꯕꯕꯥ ꯂꯥꯛꯑꯅꯤ, ꯑꯗꯨꯒ ꯑꯩꯈꯣꯏ ꯌꯨꯝꯗ ꯆꯠꯂꯅꯤ꯫" ꯄꯥꯔꯕꯇꯤꯅ ꯃꯝꯁꯤꯜꯂꯛꯄ ꯃꯇꯝꯗ ꯊꯣꯡꯒꯥꯜꯂꯣꯝꯗꯒꯤ ꯀꯨꯃꯥꯔꯅ ꯅꯣꯛꯐꯦꯠ ꯇꯧꯅ ꯆꯪꯂꯛꯄ ꯑꯗꯨ ꯎꯔꯝꯃꯤ꯫ ꯃꯆꯥꯅꯨꯄꯤꯗ ꯍꯥꯏ, "ꯅꯈꯣꯏ ꯅꯄꯥꯁꯦ ꯉꯁꯤꯗꯤ ꯌꯨ ꯊꯛꯇ꯭ꯔ ꯃꯥꯅꯤ, ꯆꯨꯡ ꯐꯤꯔꯥꯟ ꯆꯥꯅ ꯂꯥꯛꯂꯤꯁꯦ꯫" ꯉꯥꯏꯍꯥꯛ ꯂꯩꯔꯒ ꯃꯤꯑꯣꯏ ꯑꯅꯤ ꯆꯪꯂꯛꯇꯨꯅ ꯄꯥꯔꯕꯇꯤꯗ ꯍꯥꯏ, "ꯏꯕꯦꯝꯃ, ꯀꯨꯃꯥꯔꯗꯨ ꯁꯣꯛꯇꯨꯅ ꯍꯣꯁꯄꯤꯇꯥꯜꯗ ꯂꯩꯔ ꯃꯥꯅꯤ꯫ ꯐꯤꯕꯝ ꯌꯥꯝꯅ ꯂꯨꯔꯤ꯫ ꯅꯃꯥ ꯅꯆꯥꯕꯨ ꯄꯨꯕꯤꯔꯛꯎ ꯍꯥꯏꯔꯤ꯫" ꯄꯥꯔꯕꯇꯤꯅ ꯏꯉꯛ ꯉꯛꯅ ꯈꯨꯝꯃꯤ, "ꯀꯗꯥꯏꯗꯒꯤꯅꯣꯗ? ꯃꯥꯗꯤ ꯉꯁꯥꯏꯅ ꯂꯥꯛꯈ꯭ꯔꯦ꯫ ꯄꯥꯛ ꯍꯦꯛ ꯆꯪꯕ ꯉꯝꯗꯗꯅ ꯑꯁ꯭ꯋꯥꯏꯗ ꯂꯩꯔꯝꯒꯅꯤ꯫ ꯑꯩ ꯏꯃꯤꯠꯃꯛꯅ ꯎꯈ꯭ꯔꯕꯅꯤ꯫" ꯈꯨꯡꯒꯪꯒꯤ ꯃꯤ ꯈꯔꯁꯨ ꯂꯥꯛꯂꯒ ꯁꯨꯃꯥꯡꯗ ꯇꯨꯃꯤꯟ ꯇꯨꯃꯤꯟ ꯐꯝꯗꯨꯅ ꯂꯩ꯫ ꯄꯥꯔꯕꯇꯤꯒꯤ ꯃꯇꯧꯗꯨꯗ ꯃꯈꯣꯏ ꯋꯥ ꯉꯥꯡꯕ ꯉꯝꯗꯦ꯫ ꯄꯥꯔꯕꯇꯤꯗꯤ ꯃꯥꯒꯤ ꯃꯃꯤꯠꯇ ꯀꯨꯃꯥꯔꯅ ꯆꯪꯉꯛꯄ ꯑꯗꯨꯇ ꯎꯗꯨꯅ ꯂꯩ꯫ ꯃꯆꯤ ꯑꯃꯗ ꯐꯝꯗꯨꯅ ꯂꯩꯔꯝꯒꯅꯤ ꯍꯥꯏꯕꯁꯤ ꯃꯍꯥꯛꯀꯤ ꯊꯥꯖꯕꯅꯤ꯫ ꯑꯍꯜ ꯑꯃꯅ ꯇꯞꯅ ꯍꯥꯏꯔꯛꯏ, "ꯀꯥꯟꯅꯗꯦ ꯄꯥꯔꯕꯇꯤ, ꯅꯃꯥ ꯅꯆꯥ ꯆꯠꯁꯤ, ꯄꯣꯠꯂꯣꯏꯕꯗꯤ ꯌꯥꯎꯔꯨꯁꯤ꯫" ꯁꯤꯗ ꯂꯣꯏꯔꯦ ꯏꯕꯦꯝꯃ꯫ ꯌꯥꯝ ꯅꯨꯡꯉꯥꯏꯖꯩ ꯑꯣꯖꯥ꯫ ꯀꯨꯃꯥꯔ ꯑꯃꯗꯤ ꯄꯥꯔꯕꯇꯤꯒꯤ ꯋꯥꯔꯤꯁꯤꯅ ꯉꯁꯥꯏꯒꯤ ꯅꯤꯁꯥꯁꯤꯅ, ꯌꯨ ꯊꯛꯄꯁꯤꯅ ꯅꯨꯡꯁꯤ ꯆꯥꯟꯅꯅ ꯂꯩꯃꯤꯟꯅꯔꯝꯕ ꯃꯇꯩ ꯃꯅꯥꯎ ꯑꯗꯨ ꯑꯗꯨꯃꯛ ꯀꯥꯏꯅꯈꯤ ꯍꯥꯏꯕ ꯑꯩꯈꯣꯏ ꯋꯥꯐꯝ ꯑꯁꯤ ꯑꯣꯖꯥꯒꯤ ꯁꯣꯔꯠ ꯁ꯭ꯇꯣꯔꯤꯁꯤꯗ ꯃꯌꯦꯛ ꯂꯥꯅ ꯍꯥꯏꯇꯥꯔꯦꯀꯣ, ꯑꯣꯖꯥꯅ ꯈꯨꯠ ꯊꯥꯕꯤꯔꯤ꯫ ꯌꯥꯝ ꯑꯗꯨꯅ ꯅꯨꯡꯉꯥꯏꯖꯩ꯫ ꯃꯃꯤꯡꯁꯦ ꯑꯩꯅ ꯊꯥꯗꯣꯛꯄ ꯍꯥꯏꯅ ꯊꯣꯟꯖꯕ꯫ ꯊꯥꯗꯣꯛꯄ, ꯌꯥꯝ ꯐꯖꯩ ꯑꯣꯖꯥ꯫ ꯌꯥꯝ ꯅꯨꯡꯉꯥꯏꯖꯩ꯫ ꯑꯣꯖꯥ, ꯑꯩꯈꯣꯏꯒꯤ ꯄꯨꯡꯐꯝꯁꯤꯁꯨ ꯑꯀꯛꯅꯕꯅꯤ, ꯑꯣꯖꯥꯗ ꯋꯥꯍꯪ ꯃꯌꯥꯝ ꯑꯃꯗꯤ ꯂꯥꯛꯆꯅꯤꯡꯕꯅꯤ, ꯑꯗꯨꯕꯨ ꯂꯣꯏꯁꯤꯜꯂꯝꯗꯥꯏꯁꯤꯗ ꯑꯣꯖꯥ, ꯑꯏꯕꯤ ꯑꯏꯕꯁꯤꯡ ꯍꯧꯖꯤꯛ ꯍꯧꯖꯤꯛ ꯃꯅꯤꯄꯨꯔꯗ ꯂꯩꯔꯤꯕꯀꯣ, ꯃꯈꯣꯏꯒꯤ ꯁ꯭ꯇꯦꯇꯁꯁꯤꯡ, ꯃꯈꯣꯏꯅ ꯂꯧꯔꯤꯕ ꯊꯧꯗꯥꯡ ꯍꯥꯏꯖꯕ ꯇꯥꯔꯦ, ꯃꯣꯠ ꯈꯔ ꯑꯩꯈꯣꯏ ꯐꯣꯡꯗꯣꯛꯄꯤꯔꯝꯃꯣ ꯑꯣꯖꯥ꯫ ꯑꯏꯕ ꯑꯏꯕꯤꯁꯤꯡꯒꯤ ꯋꯥꯈꯜꯁꯦ ꯑꯩꯅ ꯑꯁꯨꯝ ꯎꯖꯕꯗ, ꯆꯥꯎꯔꯥꯛꯄ ꯑꯃ ꯁꯃꯥꯖ ꯑꯁꯤꯒꯤ ꯃꯃꯤꯁꯦ ꯃꯥ ꯃꯥꯅ ꯏꯕ ꯄꯣꯠꯁꯤꯡꯁꯤꯗ ꯇꯥꯕ꯭ꯔꯥ ꯍꯥꯏꯅ ꯑꯩꯅ ꯈꯟꯖꯩ꯫ ꯑꯩꯈꯣꯏꯒꯤ ꯑꯦꯝ.ꯀꯦ. ꯕꯤꯅꯣꯗꯤꯅꯤꯅ ꯏꯕꯤꯔꯝꯕ ꯕꯣꯔ ꯁꯥꯍꯦꯕ ꯑꯣꯡꯕꯤ ꯁꯅꯥꯇꯣꯝꯕꯤ ꯀꯣ, ꯑꯇꯩ ꯑꯇꯩ ꯑꯐꯥꯎꯕ ꯑꯩꯈꯣꯏꯒꯤ ꯀꯕꯤ ꯆꯥꯎꯕ, ꯑꯩꯈꯣꯏꯒꯤ ꯔꯣꯃꯥꯟꯇꯤꯛ ꯀꯕꯤꯁꯤꯡ, ꯑꯗꯨꯒ ꯑꯩꯈꯣꯏꯒꯤ ꯑꯍꯜ ꯂꯃꯟꯁꯤꯡ, ꯑꯩꯈꯣꯏꯒꯤ ꯅꯤꯂꯀꯥꯟꯇ, ꯑꯗꯒꯤ ꯑꯩꯈꯣꯏꯒꯤ ꯃꯤꯅꯀꯦꯇꯟ ꯀꯣ, ꯑꯐꯥꯎꯕ ꯂꯩꯈꯤꯗ꯭ꯔꯕ, ꯂꯥꯏ ꯑꯣꯏꯈ꯭ꯔꯕ ꯀꯕꯤ ꯉꯥꯛꯇꯅꯤ꯫ ꯃꯣꯏꯅꯁꯨ ꯑꯩꯈꯣꯏꯒꯤ ꯃꯅꯤꯄꯨꯔꯁꯦ ꯑꯩꯈꯣꯏꯒꯤ ꯎꯕ ꯍꯥꯏꯇꯥꯔꯦ, ꯎꯕꯁꯤꯗ ꯀꯣꯂꯣꯝꯅ ꯍꯥꯏꯔꯛꯄ꯫ ꯀꯣꯂꯣꯝꯅ ꯍꯥꯏꯔꯛꯄꯁꯦ ꯆꯤꯡ, ꯄꯥꯠ, ꯇꯨꯔꯦꯜ, ꯇꯝꯄꯥꯛꯀꯤ ꯐꯖꯕ ꯑꯗꯨꯗ ꯅꯠꯇꯅ ꯑꯩꯈꯣꯏꯒꯤ ꯃꯤꯑꯣꯏꯕꯒꯤ ꯆꯠꯅꯔꯤꯕ ꯋꯥꯈꯜ, ꯑꯩꯈꯣꯏꯒꯤ ꯁꯤꯇꯣꯜꯖꯤꯠꯅ ꯏꯕ ꯂꯥꯏꯔꯤꯛꯁꯤꯡꯗ ꯇꯥꯔꯤꯕ ꯍ꯭ꯌꯨꯃꯦꯟ ꯔꯤꯂꯦꯁꯟꯁꯤꯞ ꯃꯥꯡꯈꯤꯕꯗꯒꯤ ꯋꯥꯔꯕ ꯃꯤꯑꯣꯏꯄꯣꯛ ꯈꯔꯒꯤ ꯀꯦꯔꯦꯛꯇꯔ ꯑꯣꯏꯅ ꯁꯥꯒꯠꯂꯛꯄ꯫ ꯃꯁꯤ ꯑꯏꯕ ꯑꯏꯕꯤꯁꯤꯡꯒꯤ ꯃꯊꯧꯅꯤ꯫ ꯀꯦꯔꯦꯛꯇꯔ ꯑꯣꯏꯅ ꯁꯥꯒꯠꯂꯛꯄꯁꯦ ꯀꯅꯥꯒꯨꯝꯕꯅ ꯑꯩꯈꯣꯏ ꯋꯥꯃꯟꯗꯅ ꯉꯥꯎꯈꯤꯕ ꯑꯣꯏꯔꯕꯁꯨ, ꯑꯗꯨꯗꯒꯤ ꯑꯩꯈꯣꯏꯒꯤ ꯃꯥꯕꯨ ꯎꯔꯒ ꯀꯕꯤꯅ ꯏꯅꯤꯡꯕ ꯈꯔꯗꯤ ꯑꯗꯨꯝ ꯍꯥꯏꯔꯝꯕ꯫ ꯁꯣꯁꯥꯏꯇꯤꯅ ꯃꯣꯠꯁꯜꯂꯛꯄ ꯃꯇꯝꯗꯁꯨ ꯑꯩꯈꯣꯏꯒꯤ ꯑꯏꯕꯁꯤꯡꯁꯦ ꯇꯨꯃꯤꯟꯅ ꯂꯩꯊꯣꯛꯄ ꯁꯨꯡꯉꯝ ꯉꯝꯗꯦ꯫ ꯏꯅꯤꯡꯉꯛꯏ, ꯀꯩꯅꯣꯝ ꯍꯥꯏꯅꯤꯡꯉꯛꯏ, ꯇꯥꯕꯤꯔꯤꯕ꯭ꯔꯥ ꯇꯥꯕꯤꯗꯕ꯭ꯔꯥ ꯍꯥꯏꯕꯗꯨꯗꯤ ꯃꯥ ꯊꯣꯏꯗꯣꯛꯅ ꯈꯜꯂꯨꯗꯦ꯫ ꯃꯥꯒꯤ ꯃꯊꯧ ꯍꯥꯏꯕꯕꯨ ꯑꯃꯨꯛꯇꯪ ꯍꯥꯏꯍꯧꯕ, ꯑꯃꯨꯛꯇꯪ ꯏꯍꯧꯕ, ꯊꯃꯣꯏ ꯄꯦꯟꯅ ꯀꯞꯍꯧꯕ, ꯂꯥꯎꯍꯧꯕ ꯑꯁꯤ ꯑꯏꯕ ꯑꯏꯕꯤꯁꯤꯡꯅ ꯄꯥꯝꯃꯤ꯫ ꯊꯣꯛꯏꯕ ꯊꯧꯗꯣꯛ ꯋꯥꯊꯣꯛꯁꯤꯡ ꯑꯁꯤꯗꯒꯤ ꯅꯠꯇꯅ ꯑꯩꯈꯣꯏ ꯂꯧꯐꯝ ꯂꯩꯇꯦ꯫ ꯑꯩꯒꯤ ꯊꯪꯅꯕꯗ, ꯑꯩꯒꯤ ꯂꯩꯀꯥꯏꯗ, ꯑꯩꯒꯤ ꯂꯩꯕꯥꯛꯇ ꯊꯣꯛꯏꯕ ꯋꯥꯊꯣꯛ ꯂꯥꯟꯊꯣꯛꯁꯤꯡ ꯑꯁꯦ ꯑꯩꯈꯣꯏ ꯑꯏꯕꯁꯤꯡꯅ ꯀꯨꯞꯅ ꯌꯦꯡꯖꯔꯒ ꯃꯗꯨꯗ ꯁꯛꯇꯝ ꯁꯥꯒꯠꯂꯒ, ꯍꯥꯏꯔꯤꯕ ꯀꯦꯔꯦꯛꯇꯔ ꯁꯥꯒꯠꯂꯒ, ꯑꯩꯈꯣꯏ ꯄ꯭ꯂꯣꯠ, ꯁꯕ ꯄ꯭ꯂꯣꯠ ꯁꯥꯒꯠꯂꯒ ꯃꯗꯨꯗ ꯔꯤꯄꯣꯔꯠ ꯇꯧꯖꯕ ꯍꯥꯏꯇꯥꯔꯦ, ꯍꯥꯏꯖꯕ ꯈꯛꯇꯅꯤ꯫ ꯇꯥꯕꯤꯕ ꯑꯃꯗꯤ ꯇꯥꯕꯤꯗꯕꯗꯤ ꯃꯌꯥꯝꯒꯤ ꯑꯣꯏꯔꯦ꯫ ꯃꯥꯅꯦ, ꯃꯥꯅꯦ, ꯑꯣꯖꯥ꯫ ꯑꯗꯨ ꯄꯥꯝꯖꯔꯤꯕꯁꯤꯗꯤ ꯑꯩꯈꯣꯏꯒꯤ ꯁꯣꯁꯥꯏꯇꯤꯁꯤꯗ ꯂꯩꯔꯤꯕꯁꯤꯡꯁꯦ, ꯑꯩꯈꯣꯏꯒꯤ ꯅꯨꯡꯁꯤꯖꯔꯕ ꯏꯔꯩꯕꯥꯛꯁꯤꯗ ꯂꯩꯔꯤꯕꯁꯦ, ꯑꯩꯈꯣꯏꯅ ꯑꯃꯦꯔꯤꯀꯥꯒꯤ ꯋꯥꯔꯤꯕꯨ ꯀꯔꯤꯒꯤ ꯏꯔꯨꯗꯒꯦ? ꯑꯩꯈꯣꯏꯒꯤ ꯃꯅꯤꯄꯨꯔꯁꯤꯗ ꯂꯩꯔꯤꯕ ꯃꯣꯏꯒꯤ ꯋꯥꯔꯤ ꯑꯩꯈꯣꯏ ꯈꯪꯗꯦ꯫ ꯃꯣꯏꯒꯤ ꯁꯣꯁꯥꯏꯇꯤꯗꯣ ꯂꯥꯏꯔꯤꯛꯇꯗꯤ ꯄꯥꯏ, ꯑꯗꯨꯕꯨ ꯑꯩꯈꯣꯏ ꯂꯧꯁꯤꯟꯕ ꯉꯝꯗꯦ, ꯋꯥꯕ ꯉꯝꯗꯦ, ꯃꯣꯏꯒꯤꯗꯃꯛꯇ ꯑꯩꯈꯣꯏ ꯇꯦꯡꯊꯥꯕ ꯉꯝꯗꯦ꯫ ꯑꯗꯨꯕꯨ ꯑꯩꯈꯣꯏꯒꯤ ꯍꯧꯖꯤꯛ ꯍꯧꯖꯤꯛ ꯊꯣꯛꯏꯕ, ꯑꯩꯈꯣꯏꯒꯤ ꯂꯩꯔꯤꯕ ꯁꯣꯁꯥꯏꯇꯤꯁꯤꯗ ꯅꯣꯡꯃ ꯅꯣꯡꯃꯒꯤ ꯐꯒꯠꯂꯛꯏꯕꯒꯤꯁꯨ ꯍꯔꯥꯎꯏ, ꯃꯥꯡꯈꯤꯕ, ꯃꯥꯡ ꯇꯥꯛꯈꯤꯕꯒꯤꯁꯨ ꯌꯥꯝ ꯋꯥꯖꯕ ꯑꯗꯨꯅꯤ ꯍꯥꯏꯅ ꯑꯩ ꯑꯏꯕꯁꯤꯡꯒꯤ ꯋꯥꯈꯜꯁꯦ ꯑꯗꯨꯃꯥꯏꯅ ꯊꯝꯖꯒꯦ, ꯏꯕꯦꯝꯃ꯫ ꯑꯆꯨꯝꯕꯅꯤ, ꯑꯣꯖꯥ꯫ ꯑꯩꯈꯣꯏꯒꯤ ꯁꯣꯁꯥꯏꯇꯤꯅ ꯑꯩꯈꯣꯏꯒꯤ ꯃꯣꯠꯁꯤꯜꯂꯛꯄ ꯃꯇꯝꯗ ꯇꯣꯉꯥꯟ ꯇꯣꯉꯥꯟꯕ ꯑꯣꯖꯥꯁꯤꯡꯅ, ꯑꯏꯕꯁꯤꯡꯅ ꯁꯛꯇꯝ ꯑꯃ, ꯑꯐꯕ ꯁꯛꯇꯝ ꯑꯃ ꯄꯨꯊꯣꯛꯄꯤꯗꯨꯅꯀꯣ, ꯆꯦꯒꯤ ꯂꯃꯥꯏꯗ ꯑꯩꯈꯣꯏ ꯃꯌꯦꯛ ꯂꯥꯅ ꯏꯕꯤꯔꯒ ꯃꯦꯁꯦꯖ, ꯑꯐꯕ ꯁ꯭ꯇ꯭ꯔꯣꯡ ꯃꯦꯁꯦꯖ ꯑꯃ ꯄꯨꯕꯤꯔꯛꯂꯤ꯫ ꯃꯁꯤ ꯇꯨꯡꯗꯁꯨ ꯑꯣꯖꯥꯅꯁꯨ ꯑꯩꯈꯣꯏꯒꯤ ꯁꯩꯔꯦꯡ ꯂꯥꯏꯔꯤꯛꯁꯤꯡ, ꯑꯩꯈꯣꯏꯒꯤ ꯁꯣꯔꯠ ꯁ꯭ꯇꯣꯔꯤ ꯑꯣꯏꯔꯁꯨ, ꯅꯣꯕꯦꯜ ꯑꯣꯏꯔꯁꯨ, ꯑꯣꯖꯥꯅ ꯄꯥꯝꯂꯤꯕ ꯑꯦꯔꯤꯌꯥꯁꯤꯗ ꯁꯣꯁꯥꯏꯇꯤꯗ ꯑꯐꯕ ꯃꯦꯁꯦꯖ ꯄꯤꯕ ꯉꯝꯕ ꯂꯥꯏꯔꯤꯛ ꯃꯌꯥꯝ ꯑꯃꯁꯨ ꯄꯨꯊꯣꯛꯄ ꯉꯝꯕꯤꯔꯛꯈꯣ ꯍꯥꯏꯕ ꯋꯥꯐꯝ ꯑꯁꯤ ꯊꯝꯖꯒꯦ꯫ ꯑꯣꯖꯥ, ꯌꯥꯝ ꯅꯨꯡꯉꯥꯏꯖꯩ ꯉꯁꯤ ꯑꯩꯈꯣꯏꯒꯤ ꯁ꯭ꯇꯨꯗꯤꯑꯣꯗ ꯂꯦꯡꯁꯤꯟꯕꯤꯗꯨꯅ ꯃꯔꯨꯑꯣꯏꯅ ꯑꯣꯖꯥꯒꯤ ꯑꯣꯏꯕ ꯃꯣꯠ ꯈꯔꯁꯨ ꯐꯣꯡꯗꯣꯛꯄꯤꯔꯦ, ꯂꯣꯏꯅ ꯂꯣꯏꯅꯅ ꯁꯣꯔꯠ ꯁ꯭ꯇꯣꯔꯤ ꯑꯃꯁꯨ ꯚ꯭ꯌꯨꯋꯔꯁꯤꯡꯒꯤꯗꯃꯛꯇ ꯈꯨꯗꯣꯜ ꯇꯝꯕꯤꯕ꯫ ꯑꯣꯖꯥ, ꯏꯔꯣꯏ ꯂꯣꯏꯁꯤꯜꯂꯛꯄꯗ ꯑꯈꯣꯝ ꯍꯦꯟꯗꯤꯀ꯭ꯔꯥꯐꯠꯁ ꯍꯥꯏꯔꯤꯕ ꯁ꯭ꯇꯣꯔ ꯑꯁꯤꯅ ꯑꯩꯈꯣꯏꯒꯤ ꯉꯁꯤꯒꯤ ꯊꯧꯔꯝ ꯋꯥꯈꯜꯒꯤ ꯍꯤꯗꯦꯟ ꯑꯁꯤ ꯁ꯭ꯄꯣꯟꯁꯔ ꯇꯧꯕꯤꯔꯛꯄꯅꯤ꯫ ꯃꯈꯣꯏꯒꯤ ꯃꯥꯏꯀꯩꯗꯒꯤ ꯑꯩꯈꯣꯏꯒꯤ ꯁꯥꯖꯔꯤꯕ ꯄꯣꯠꯂꯝꯁꯤꯡ ꯑꯁꯤ ꯑꯣꯖꯥꯗ ꯈꯨꯗꯣꯜ ꯇꯝꯖꯒꯦ, ꯑꯣꯖꯥ꯫ ꯑꯁ, ꯌꯥꯝ ꯅꯨꯡꯉꯥꯏꯔꯦ꯫ ꯑꯩꯅꯁꯨ ꯑꯀꯣꯝ ꯍꯦꯟꯗꯤꯀ꯭ꯔꯥꯐꯄꯨ ꯊꯥꯒꯠꯆꯔꯤ꯫ ꯌꯥꯝ ꯅꯨꯡꯉꯥꯏꯖꯩ, ꯑꯣꯖꯥ꯫ ꯉꯁꯤꯒꯤ ꯑꯣꯏꯅꯗꯤ ꯑꯣꯖꯥꯗꯒꯤꯁꯨ ꯀꯥꯏꯅꯅꯕꯒꯤ ꯌꯥꯊꯪ ꯑꯗꯨ ꯅꯤꯖꯒꯦ, ꯑꯣꯖꯥ꯫ ꯑꯃꯨꯛ ꯍꯟꯅ ꯈꯨꯔꯨꯝꯖꯔꯤ꯫ ꯌꯥꯝ ꯅꯨꯡꯉꯥꯏꯖꯔꯦ, ꯏꯕꯦꯝꯃ꯫ Thank you. ꯋꯥꯐꯝ ꯑꯁꯤꯒ ꯂꯣꯏꯅꯅ ꯉꯁꯤꯒꯤ ꯑꯣꯏꯅꯗꯤ ꯋꯥꯈꯜꯒꯤ ꯍꯤꯗꯦꯟ ꯍꯥꯏꯔꯤꯕ ꯊꯧꯔꯝ ꯑꯁꯤ ꯇꯦꯟꯁꯤꯟꯖꯒꯦ꯫ ꯃꯊꯪꯒꯤ ꯆꯌꯣꯜ, ꯃꯊꯪꯒꯤ ꯂꯩꯕꯥꯛꯄꯣꯛꯄ ꯅꯨꯃꯤꯠꯇ ꯑꯅꯧꯕ ꯔꯥꯏꯇꯔ ꯑꯃꯒ ꯂꯣꯏꯅꯅ ꯁꯣꯏꯗꯅ ꯄꯨꯗꯨꯅ ꯂꯥꯛꯆꯒꯦ꯫ ꯑꯃꯨꯛꯀ ꯍꯟꯅꯁꯨ ꯈꯨꯔꯨꯝꯖꯔꯤ꯫